ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏ ꯈꯨꯔꯥꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯉꯔꯥꯡ ꯂꯨꯍꯣꯡꯈꯤꯕꯅꯤ ꯂꯩꯍꯧꯁꯅ ꯑꯍꯤꯡ ꯇꯨꯝꯕ ꯌꯥꯗꯦ ꯃꯃꯤꯠ ꯍꯦꯛ ꯎꯏꯁꯤꯜꯂꯨꯕꯗ ꯃꯤꯀꯞ ꯊꯣꯛꯂꯛꯄꯅ ꯍꯥꯜꯂꯤ ꯄꯨꯟꯁꯤꯒꯤ ꯑꯅꯧꯕ ꯂꯝꯕꯤ ꯑꯃꯗ ꯃꯍꯥꯛ ꯍꯧꯖꯤꯛꯇꯤ ꯈꯣꯡꯗꯥꯔꯕꯅꯤ ꯃꯍꯥꯛ ꯁꯥꯒꯩ ꯑꯁꯤꯒꯤ ꯃꯧ ꯑꯃ ꯑꯣꯏꯅ ꯂꯥꯛꯂꯦ ꯍꯥꯏꯅ ꯈꯟꯗꯨꯅ ꯅꯣꯡꯉꯥꯟꯕ ꯃꯇꯝ ꯉꯥꯏꯔꯤꯕꯅꯤ ꯎꯏꯁꯤꯟꯕ ꯌꯥꯗ꯭ꯔꯕ ꯃꯃꯤꯠ ꯑꯅꯤꯗꯨ ꯀꯣꯌꯣꯠ ꯀꯣꯌꯣꯠ ꯑꯣꯠꯇꯨꯅ ꯌꯨꯝꯒꯤ ꯁꯥꯖꯤꯟ ꯁꯌꯥꯗ ꯌꯦꯡꯉꯤ ꯃꯁꯦꯛ ꯃꯉꯥꯜ ꯑꯃꯠꯇ ꯐꯪꯕ ꯅꯠꯇꯦ ꯏꯃꯝ ꯂꯣꯏꯅ ꯃꯝꯂꯤ ꯃꯊꯟꯇ ꯍꯥꯏꯖꯩ ꯑꯉꯥꯟꯕ ꯃꯉꯥꯜ ꯃꯆꯦꯠ ꯑꯝꯇ ꯐꯪꯗ꯭ꯔꯤꯒ ꯅꯣꯡꯉꯥꯟꯒꯗꯧ ꯃꯇꯝꯕꯨ ꯀꯌꯥꯝ ꯋꯥꯠꯂꯤꯕꯅꯣ ꯈꯪꯗꯦ ꯋꯥꯠꯂꯤꯕ ꯖꯥꯠꯂꯥ ꯑꯩꯅ ꯑꯃꯨꯛ ꯇꯨꯝꯊꯔꯨꯕ ꯊꯣꯛ ꯌꯥꯍꯧꯔꯛꯄꯗ ꯅꯨꯃꯤꯠ ꯊꯣꯛꯂꯒ ꯂꯩꯔꯝꯃꯗꯤ ꯏꯀꯥꯏꯕꯅ ꯁꯤꯔꯅꯤ ꯇꯨꯝꯕꯃꯛꯇꯤ ꯇꯨꯝꯂꯔꯣꯏꯒꯦꯗ ꯑꯩ ꯇꯨꯝꯗ꯭ꯔꯁꯨ ꯅꯣꯡꯉꯥꯟꯕ ꯉꯥꯏꯔꯒꯦ ꯑꯁꯨꯝꯅ ꯈꯟꯗꯨꯅ ꯃꯍꯥꯛ ꯉꯥꯏꯍꯥꯛ ꯂꯩꯔꯤ ꯌꯨꯝꯊꯪꯅꯕ ꯗꯣꯝꯗꯒꯤ ꯃꯅꯤꯡꯗꯒꯤ ꯌꯦꯟ ꯈꯣꯡꯕꯒꯤ ꯃꯈꯣꯜ ꯇꯥꯔꯛꯂꯦ ꯌꯦꯟꯗꯤ ꯈꯣꯡꯂꯤꯁꯦ ꯑꯍꯥꯟꯕ ꯌꯦꯟ ꯈꯣꯡ ꯍꯥꯏꯕꯗꯣ ꯑꯣꯏꯕ ꯇꯥꯏ ꯌꯦꯟꯕꯨ ꯈꯣꯡꯂꯗꯤ ꯅꯣꯡꯉꯥꯜꯂꯦ ꯍꯥꯏꯅꯕꯅꯤ ꯑꯩꯕꯨ ꯍꯧꯒꯠꯄꯅ ꯐꯗꯣꯔꯤꯕ ꯖꯥꯠꯂꯥ ꯍꯧꯒꯠꯂꯁꯤꯔ ꯍꯧꯒꯠꯈꯤꯔꯣꯏꯁꯤꯔ ꯍꯥꯏꯅ ꯃꯍꯥꯛ ꯈꯜꯂꯤ ꯑꯗꯨꯝꯅ ꯈꯜꯂꯕ ꯇꯨꯡꯗ ꯇꯨꯝꯁꯤꯜꯂꯨꯗꯧ ꯁꯔꯨꯛꯄꯨꯗꯤ ꯑꯗꯨꯝ ꯍꯧꯒꯠꯆꯔꯒꯦꯗ ꯃꯧ ꯑꯃ ꯑꯣꯏꯔꯕꯅꯤꯅ ꯌꯥꯍꯧ ꯉꯟꯕꯤ ꯑꯣꯏꯗꯕ ꯌꯥꯗꯦ ꯃꯍꯥꯛ ꯅꯝꯗꯅ ꯍꯧꯒꯠꯂꯤ ꯃꯃꯥꯡ ꯊꯣꯡꯗ ꯍꯥꯡꯗꯣꯛꯇꯨꯅ ꯊꯣꯛꯏ ꯄꯨꯡ ꯑꯃꯝꯗꯨꯅ ꯂꯩꯔꯝꯃꯤ ꯍꯩꯃꯥ ꯁꯤꯗꯤ ꯄꯨꯡ ꯑꯃꯝꯂꯤꯅ ꯀꯃꯥꯏꯅ ꯇꯧꯕꯁꯤꯗꯤ ꯑꯩꯅꯗꯤ ꯍꯧꯒꯠꯂꯛꯏ ꯅꯣꯡꯉꯥꯟꯗ꯭ꯔꯤ ꯃꯥꯜꯂꯤꯗ ꯑꯩꯅꯗꯤ ꯌꯦꯟ ꯈꯣꯡꯈꯤꯕꯗꯨꯗ ꯅꯣꯡꯉꯥꯜꯂꯕꯣꯏ ꯈꯜꯂꯨꯔꯒ ꯑꯃꯨꯛ ꯃꯈꯣꯏꯒꯤ ꯀꯥꯗ ꯃꯃꯥꯏ ꯂꯩꯁꯤꯜꯂꯛꯇꯨꯅ ꯆꯪꯂꯛꯏ ꯃꯄꯨꯔꯣꯏꯕ ꯍꯦꯝꯕꯗꯤ ꯅꯤꯡꯉꯥꯏꯗꯅ ꯇꯨꯝꯂꯤ ꯂꯩꯍꯧꯁꯅ ꯀꯥꯡꯈꯜꯗꯨ ꯌꯦꯞꯈꯠꯇꯨꯅ ꯐꯃꯨꯡꯗꯨꯗ ꯐꯝꯃꯤ ꯌꯨꯝꯒꯤ ꯐꯛꯂꯥꯡ ꯁꯩꯖꯤꯟ ꯁꯌꯥꯗꯨꯗ ꯑꯃꯨꯛ ꯀꯣꯌꯦꯡ ꯌꯦꯡꯉꯤ ꯌꯦꯡꯕ ꯂꯦꯞꯇꯦ ꯍꯥꯏꯅ ꯑꯃꯨꯛꯁꯨ ꯌꯦꯟ ꯈꯣꯡꯂꯛꯏ ꯍꯟꯗꯛꯃꯨꯛꯇꯤ ꯁꯣꯏꯗ꯭ꯔꯤ ꯅꯣꯡꯉꯥꯟꯗ꯭ꯔꯕꯁꯨ ꯅꯣꯡꯉꯥꯟꯒꯗꯕ ꯀꯨꯏꯕꯗꯤ ꯀꯨꯏꯔꯝꯂꯔꯣꯏ ꯍꯥꯏꯅ ꯈꯟꯗꯨꯅ ꯃꯍꯥꯛ ꯍꯧꯒꯠꯂꯤ ꯃꯄꯥꯜꯗ ꯊꯣꯛꯏ ꯃꯝꯕꯅ ꯆꯥꯏꯔꯤꯕ꯭ꯔꯥ ꯈꯣꯠꯂꯤꯕ꯭ꯔꯥ ꯑꯃꯠꯇ ꯎꯗꯦ ꯀꯩꯅꯣ ꯑꯩꯅ ꯇꯧꯗꯣꯏꯁꯤꯕꯣ ꯃꯥꯡꯒꯣꯜꯁꯦ ꯋꯥꯏ ꯍꯥꯟꯅ ꯁꯤꯠꯂꯒ ꯋꯥꯏ ꯐꯠ ꯇꯩꯊꯣꯛꯄ ꯍꯥꯏꯗꯨꯅ ꯏꯃꯨꯡꯗꯒꯤ ꯁꯨꯝꯁꯤꯠ ꯂꯧꯊꯣꯛꯇꯨꯅ ꯃꯥꯡꯒꯣꯜꯗ ꯋꯥꯏ ꯐꯖꯅ ꯁꯤꯠꯂꯤ ꯁꯨꯃꯥꯡ ꯑꯗꯨꯁꯨ ꯁꯤꯠꯇꯣꯛꯂꯤ ꯋꯥꯏ ꯅꯥꯟꯅ ꯁꯤꯠꯇꯣꯛꯄ ꯂꯣꯏꯔꯗꯨꯅ ꯅꯨꯔꯥ ꯆꯐꯨ ꯑꯗꯨꯒ ꯅꯨꯔꯥꯗꯨꯒ ꯂꯧꯔꯨꯗꯨꯅ ꯃꯥꯡꯒꯣꯜꯗꯨ ꯍꯥꯟꯅ ꯋꯥꯏ ꯇꯩ ꯌꯥꯍꯧ ꯉꯟꯕ ꯆꯥꯎꯔꯦꯜ ꯃꯀꯨ ꯏꯕꯨꯡꯉꯣ ꯃꯍꯥꯛ ꯑꯌꯨꯛ ꯌꯥꯍꯧꯔꯗꯨꯅ ꯃꯄꯥꯜꯗ ꯊꯣꯛꯂꯛꯏ ꯃꯃꯤꯠ ꯃꯅꯥ ꯄꯨꯡꯁꯤꯡ ꯁꯤꯡꯕ ꯅꯠꯇꯦ ꯃꯄꯥꯜ ꯊꯣꯛꯅꯤꯡꯕꯅꯁꯨ ꯈꯥꯡꯕ ꯉꯝꯗ꯭ꯔꯕꯅꯤ ꯃꯍꯥꯛ ꯃꯈꯨꯠꯇꯨꯅ ꯃꯃꯤꯠꯇꯨ ꯍꯥꯏꯐꯦꯠ ꯅꯣꯏꯗꯨꯅ ꯃꯍꯥꯛ ꯃꯄꯥꯜꯗ ꯊꯣꯛꯂꯛꯏ ꯃꯇꯝꯗꯨꯗ ꯌꯨꯝꯒꯤ ꯃꯥꯡꯒꯣꯜ ꯑꯗꯨꯗ ꯀꯅꯥꯒꯨꯝꯕ ꯑꯃ ꯂꯩꯔꯤꯕꯗꯨ ꯍꯦꯛ ꯎꯕꯗ ꯃꯍꯥꯛ ꯈꯪꯄ꯭ꯔꯦꯛ ꯈꯪꯏ ꯀꯅꯥꯅꯣ ꯍꯨꯔꯥꯟꯕ ꯍꯩ ꯀꯅꯥꯅꯣ ꯐꯃꯨꯡꯗ ꯂꯩꯔꯤꯕ ꯂꯩꯃꯍꯜꯁꯨ ꯃꯄꯨꯔꯣꯏꯕꯅ ꯂꯥꯎꯈꯤꯕꯗꯨ ꯇꯥꯔꯗꯨꯅ ꯍꯥꯏꯖꯩ ꯀꯔꯤꯅꯣ ꯁꯤꯅ ꯑꯃꯨꯛ ꯍꯦꯛ ꯊꯣꯛꯈꯤꯕꯒ ꯂꯥꯎꯔꯛꯂꯤꯕꯁꯤꯅ ꯊꯕꯛꯅ ꯃꯔꯣꯜ ꯑꯃ ꯌꯥꯝꯕꯅꯤ ꯇꯨꯝꯕꯒꯤ ꯃꯇꯝꯒ ꯅꯠꯇ꯭ꯔꯦ ꯇꯧꯔꯤꯁꯦ ꯑꯃꯨꯛꯇ ꯍꯧꯒꯠꯂꯒ ꯊꯕꯛ ꯏꯪꯈꯥꯡ ꯃꯌꯥꯝꯁꯦ ꯂꯣꯏꯁꯤꯟꯗ꯭ꯔꯕꯗꯤ ꯇꯨꯃꯤꯟꯅ ꯋꯥꯏ ꯇꯩꯔꯝꯕ ꯂꯩꯍꯧꯁꯅꯥ ꯃꯥꯁꯨ ꯃꯀꯨ ꯏꯕꯨꯡꯉꯣꯒꯤ ꯃꯇꯧꯗꯨꯗ ꯍꯦꯛ ꯈꯪꯉꯤ ꯇꯞꯅ ꯍꯥꯏ ꯐꯁꯤ ꯑꯩꯅꯤ ꯅꯃꯧꯅꯤ ꯍꯥ ꯏꯃꯧ ꯍꯥꯏꯕ ꯅꯪꯗꯤ ꯁꯨꯛ ꯉꯟꯅ ꯃꯝꯁꯨ ꯃꯝꯅꯤ ꯋꯥꯏ ꯇꯩꯔꯤꯕ꯭ꯔꯥ ꯍꯣꯏ ꯕꯥꯖꯤ ꯀꯔꯤꯒꯤꯅꯣꯅꯦ ꯑꯁꯨꯛ ꯉꯟꯅ ꯋꯥꯏ ꯇꯩꯕꯗꯤ ꯏꯔꯦꯟꯖꯅ ꯇꯨꯝꯂꯒ ꯂꯩꯕ ꯌꯥꯗꯕ꯭ꯔꯣ ꯕꯥꯖꯤ ꯌꯥꯍꯧꯔꯒ ꯑꯗꯨꯝ ꯇꯨꯝꯁꯤꯟꯕꯗꯣ ꯅꯃꯧꯗꯤ ꯍꯩꯅꯖꯗꯦ ꯏꯃꯨꯡꯗꯒꯤ ꯂꯩ ꯃꯍꯜ ꯊꯣꯛꯂꯛꯇꯨꯅ ꯀꯩꯗꯧꯔꯦ ꯍꯥꯏꯕꯅꯣ ꯃꯈꯣꯏ ꯕꯥꯖꯤꯌꯥ ꯑꯃꯨꯛ ꯂꯥꯎꯔꯤꯕꯗꯨꯅ ꯀꯩꯁꯨ ꯅꯠꯇꯦꯗ ꯂꯩ ꯃꯍꯜꯅ ꯌꯦꯡꯊꯔꯨꯕꯗ ꯃꯃꯧ ꯅꯨꯄꯤꯅ ꯋꯥꯏ ꯇꯩꯗꯨꯅ ꯂꯩꯔꯝꯕꯗꯨꯗ ꯍꯥꯏ ꯍꯩꯃꯥ ꯏꯃꯧ ꯏꯕꯦꯝꯃ ꯅꯪꯗꯤ ꯑꯁꯨꯛ ꯉꯟꯅ ꯍꯧꯒꯠꯂꯒ ꯋꯥꯏꯒ ꯇꯩꯔꯕ꯭ꯔꯣ ꯑꯍꯣꯏꯃ ꯍꯩꯃꯥ ꯀꯩꯒꯤꯅꯣꯅꯦ ꯅꯪꯕꯣ ꯇꯩꯒꯦ ꯍꯥꯏꯔꯁꯨ ꯍꯣꯔꯦꯟ ꯉꯥꯏꯍꯥꯛ ꯂꯩꯔꯒ ꯇꯩꯕ ꯌꯥꯏ ꯑꯃꯝꯕ ꯃꯔꯛꯁꯤꯗ ꯆꯥꯎꯔꯦꯜ ꯃꯅꯤꯡ ꯑꯗꯣꯝꯗꯒꯤ ꯆꯪꯈ꯭ꯔꯦ ꯂꯩ ꯃꯍꯜꯅ ꯍꯣ ꯇꯩꯔꯕꯅꯤꯅꯅꯦ ꯍꯦꯛ ꯂꯣꯏꯁꯤꯜꯂꯣ ꯑꯇꯩꯗꯤ ꯇꯧꯔꯨꯅꯨꯀꯣ ꯅꯅꯥꯎ ꯅꯨꯄꯤꯕꯨ ꯇꯧꯍꯟꯒꯦ ꯏꯃꯥꯁꯨ ꯌꯥꯎꯒꯦ ꯌꯥꯅꯤꯗ ꯏꯃꯧꯁꯤꯗꯤ ꯋꯥꯅꯕꯅꯤꯅꯦ ꯑꯗꯨꯕꯨ ꯂꯣꯏꯁꯤꯜꯂꯣ ꯏꯃꯥꯅꯦ ꯏꯁꯤꯡ ꯈꯖꯤꯛꯇ ꯊꯥꯡꯒꯠꯅꯕ ꯇꯧꯔꯨꯒꯦ ꯑꯌꯨꯛ ꯅꯨꯃꯤꯗꯥꯡꯗꯗꯤ ꯏꯪꯊꯝꯊꯥꯒꯨꯝꯅ ꯌꯥꯝꯅ ꯏꯪꯂꯤ ꯑꯗꯨꯕꯨ ꯅꯨꯡꯊꯤꯜꯗꯗꯤ ꯁꯥꯔꯦ ꯀꯥꯂꯦꯟ ꯆꯪꯂꯦ ꯍꯥꯏꯕ ꯌꯥꯔꯦ ꯂꯩꯃꯍꯜꯒꯤ ꯃꯆꯥ ꯑꯍꯨꯝꯅꯤ ꯑꯍꯜꯅ ꯅꯨꯄꯤ ꯑꯗꯨꯒ ꯌꯥꯏꯃꯒ ꯑꯇꯣꯝꯕꯒꯅ ꯅꯨꯄꯥꯅꯤ ꯃꯆꯥꯅꯨꯄꯥ ꯑꯇꯣꯝꯕ ꯇꯣꯟꯗꯣꯟꯕꯅ ꯍꯥꯟꯅ ꯅꯨꯄꯤ ꯊꯤ ꯃꯊꯪꯗ ꯊꯣꯏꯅꯨ ꯑꯃꯨꯛ ꯃꯌꯨꯝ ꯄꯥꯜꯂꯤ ꯑꯗꯨꯒ ꯍꯟꯗꯛꯅ ꯍꯦꯟꯕꯅ ꯑꯃꯨꯛ ꯂꯨꯍꯣꯡꯕ ꯂꯩꯃꯍꯜ ꯑꯃꯗꯤ ꯆꯥꯎꯔꯦꯜ ꯃꯈꯣꯏ ꯑꯅꯤꯒꯤ ꯃꯆꯥ ꯑꯍꯨꯝꯃꯛ ꯍꯧꯖꯤꯛꯇꯤ ꯂꯨꯍꯣꯡꯕ ꯂꯣꯏꯔꯦ ꯃꯆꯥꯁꯤꯡꯒꯤ ꯇꯥꯡꯗꯥꯡꯕ ꯑꯃ ꯈꯪꯕ ꯍꯥꯏꯕꯗꯨ ꯑꯣꯏꯔꯦ ꯑꯗꯨꯅ ꯃꯄꯨꯛꯅꯤꯡꯗ ꯅꯨꯡꯉꯥꯏꯖꯕ ꯑꯃꯗꯤ ꯐꯥꯎꯖꯔꯦ ꯂꯩꯍꯧꯁꯅꯥꯅ ꯃꯅꯦꯝꯗ ꯍꯪꯉꯤ ꯏꯃꯥ ꯏꯔꯨꯖꯕꯁꯦ ꯀꯗꯣꯝꯗ ꯂꯨꯖꯒꯦ ꯄꯨꯈ꯭ꯔꯤꯗꯒꯤ ꯏꯁꯤꯡ ꯁꯣꯛ ꯑꯗꯨꯒꯅꯦ ꯑꯁꯤꯗ ꯂꯨ ꯏꯁꯤꯡꯕꯨꯗꯤ ꯏꯃꯥꯅ ꯊꯥꯡꯒꯠꯂꯤ ꯅꯪ ꯍꯥꯟꯅ ꯂꯨꯒꯦ ꯍꯥꯏꯔꯁꯨ ꯍꯦꯛ ꯂꯨꯔꯣ ꯍꯣꯏ ꯏꯃꯥ ꯑꯌꯦꯡꯕꯗꯨꯗ ꯏꯁꯤꯡ ꯑꯁꯥꯕ ꯑꯣꯏꯔꯕꯁꯨ ꯃꯍꯥꯛ ꯏꯔꯨꯖꯩ
ꯃꯧ ꯑꯅꯧꯕꯤꯒꯤ ꯄꯨꯟꯁꯤꯅꯤ ꯇꯧꯗꯕ ꯌꯥꯗ꯭ꯔꯕ ꯑꯁꯨꯝꯅ ꯍꯦꯛ ꯇꯧꯔꯨꯗꯕꯗ ꯃꯤꯅꯤ ꯍꯦꯛꯇ ꯊꯤꯅ ꯉꯥꯡꯅꯈꯤꯒꯗꯧꯔꯤꯕ ꯂꯩꯍꯧꯁꯅ ꯏꯔꯨꯖꯕ ꯂꯣꯏꯔꯦ ꯃꯁꯝ ꯃꯅꯥ ꯏꯁꯣꯠ ꯆꯣꯠꯂꯤ ꯃꯗꯨꯕꯨ ꯑꯀꯪꯕ ꯐꯤ ꯑꯃꯅ ꯇꯩꯊꯣꯛꯇꯨꯅ ꯃꯈꯣꯏꯒꯤ ꯀꯥꯗ ꯆꯪꯉꯤ ꯍꯦꯃꯁꯨ ꯃꯤꯀꯞ ꯊꯣꯛꯂꯦ ꯃꯥꯅ ꯍꯥꯏ ꯂꯩꯍꯧ ꯅꯪꯗꯤ ꯑꯁꯨꯛ ꯉꯟꯅ ꯏꯔꯨꯖꯔꯕ ꯍꯥꯏꯁꯦ ꯂꯨꯗ꯭ꯔꯗꯤ ꯀꯩꯅꯣ ꯂꯨꯔꯦꯅ ꯁꯣꯝꯗ ꯑꯩꯅ ꯏꯪꯕꯅ ꯐꯩꯖꯨꯞ ꯃꯅꯨꯡꯁꯤꯗꯒꯤ ꯃꯁꯤ ꯂꯦꯡꯅꯤꯡꯗ꯭ꯔꯤ ꯅꯈꯣꯏ ꯅꯨꯄꯥꯒ ꯅꯨꯄꯤ ꯑꯩꯈꯣꯏꯒꯤ ꯍꯦꯛꯇ ꯃꯥꯟꯅꯕ ꯌꯥꯕ꯭ꯔꯣ ꯅꯨꯄꯤ ꯑꯩꯈꯣꯏꯗꯤ ꯑꯁꯨꯝꯅ ꯇꯧꯗꯕ ꯌꯥꯗꯦ ꯅꯨꯄꯥ ꯅꯈꯣꯏꯗꯤ ꯅꯨꯡꯉꯥꯏꯖꯔꯤꯅꯤꯗ ꯁꯨꯝ ꯅꯪꯕꯨ ꯅꯨꯡꯉꯥꯏꯕꯤꯗꯦ ꯍꯥꯏꯕꯅꯤꯗ ꯏꯁꯤ ꯑꯗꯨꯒꯤ ꯁꯔꯨꯛ ꯍꯧꯒꯠꯄꯤꯔꯣ ꯀꯔꯤꯅꯣ ꯇꯧꯕ ꯌꯥꯕ ꯊꯕꯛꯁꯤꯡ ꯇꯧꯕꯤꯔꯨꯔꯣ ꯑꯁ ꯑꯩ ꯉꯝꯈꯤꯔꯣꯏ ꯑꯩ ꯌꯥꯝ ꯏꯪꯉꯦꯕ ꯏꯁ ꯍꯧꯖꯤꯛꯄꯨ ꯍꯧꯒꯠꯄ ꯀꯥꯏꯅ ꯑꯩ ꯉꯥꯏꯍꯥꯛ ꯇꯨꯝꯈꯤꯅꯤ ꯅꯨꯄꯥ ꯅꯈꯣꯏꯁꯦ ꯇꯟꯗꯤ ꯌꯥꯝ ꯇꯟꯕꯖꯥꯠꯅꯤꯀꯣ ꯑꯔꯨꯕꯤꯁꯨ ꯍꯧꯒꯠꯂꯛꯏ ꯃꯥꯡꯒꯣꯜꯗꯨ ꯂꯦꯞꯇꯨꯅ ꯃꯈꯨꯠ ꯃꯁꯥꯗꯨ ꯇꯤꯡꯊꯣꯛꯇꯨꯅ ꯍꯥꯏ ꯑꯗꯨꯒ ꯃꯃꯥꯏꯗꯨ ꯏꯃꯨꯡ ꯂꯣꯝꯗ ꯑꯣꯟꯁꯤꯟꯗꯨꯅ ꯃꯊꯟꯇ ꯍꯥꯏꯖꯩ ꯉꯔꯥꯡ ꯂꯥꯛꯈꯤꯕ ꯃꯧꯗꯨꯕꯨ ꯍꯧꯒꯠꯈ꯭ꯔꯕ ꯖꯥꯠꯂꯅꯦ ꯃꯈꯥꯗ ꯌꯦꯡꯊꯩ ꯋꯥꯏ ꯇꯩꯗꯨ ꯂꯩꯔꯝꯕꯗꯨꯗ ꯑꯃꯨꯛ ꯍꯥꯏꯖꯩ ꯋꯥꯏꯗꯤ ꯇꯩꯔꯝꯃꯤꯁꯦ ꯁꯤ ꯃꯥꯅ ꯑꯣꯏꯅꯤ ꯏꯁ ꯌꯥꯍꯧ ꯉꯟꯕꯤꯒ ꯁꯥꯔꯤꯕ ꯅꯨꯃꯤꯠꯁꯨ ꯊꯣꯛꯂꯛꯂꯦ ꯂꯩꯍꯥꯎꯁꯅ ꯇꯧꯕ ꯌꯥꯕ ꯊꯕꯛꯁꯤꯡ ꯁꯠꯐꯠ ꯇꯧꯔꯒ ꯆꯥꯛꯈꯨꯝꯗ ꯆꯪꯂꯒ ꯁꯪꯒꯣꯝ ꯂꯣꯟꯕ ꯍꯧꯏ ꯂꯩꯃꯍꯜꯅ ꯃꯃꯧ ꯅꯨꯄꯤ ꯑꯇꯣꯝꯕꯤꯗ ꯍꯥꯏ ꯍꯩ ꯅꯈꯣꯡ ꯅꯈꯨꯠ ꯌꯥꯡꯉꯨꯀꯣ ꯊꯕꯛ ꯌꯥꯝꯃꯤ ꯃꯤ ꯑꯃꯨꯛ ꯂꯥꯛꯂꯅꯤ ꯊꯕꯛ ꯏꯪꯈꯥꯡ ꯐꯠ ꯂꯣꯏꯁꯤꯟꯁꯤ ꯏꯃꯥꯅ ꯏꯁꯤꯡ ꯊꯥꯡꯒꯠꯂꯤ ꯃꯁꯤꯅ ꯆꯥꯏꯊꯧ ꯃꯁꯤꯗ ꯑꯔꯨꯕꯤꯅ ꯑꯁꯨꯝꯅ ꯍꯥꯏ ꯍꯦꯔꯥ ꯏꯃꯥꯒꯤ ꯃꯤꯠꯇ ꯑꯩꯁꯤꯕꯨ ꯀꯩ ꯑꯣꯏꯅ ꯎꯒꯦ ꯃꯧ ꯑꯁꯤ ꯂꯥꯛꯇ꯭ꯔꯤꯉꯩꯒꯤ ꯃꯃꯥꯡꯗ ꯑꯩꯁꯨ ꯏꯁꯝ ꯑꯁꯦ ꯍꯥꯠꯄ ꯐꯥꯎ ꯁꯪꯗꯅ ꯊꯕꯛ ꯄꯨꯝꯅꯃꯛ ꯇꯧꯔꯝꯃꯤꯗꯅ ꯍꯧꯖꯤꯛꯇꯤ ꯃꯍꯥꯛ ꯂꯥꯛꯂꯕꯅꯤꯅ ꯑꯩꯁꯨ ꯈꯔ ꯄꯣꯊꯥꯕ ꯌꯥꯔꯦ ꯑꯋꯥꯠꯄ ꯊꯕꯛ ꯃꯈꯩꯗꯤ ꯃꯥ ꯃꯔꯥꯏ ꯇꯧꯖꯔꯅꯤ ꯍꯣꯏꯅꯦ ꯅꯪꯅ ꯍꯥꯏꯗꯨ ꯆꯨꯝꯃꯤ ꯅꯪꯗꯤ ꯏꯔꯨꯖ ꯃꯥꯏꯊꯖꯔꯒꯅꯦ ꯅꯁꯥꯗꯣ ꯁꯦꯡꯅ ꯂꯩꯕꯅ ꯐꯩꯗꯅ ꯍꯣꯏ ꯑꯩꯁꯨ ꯈꯪꯉꯤ ꯑꯩꯕꯨ ꯏꯔꯨꯖꯒꯅꯤ ꯍꯥꯏꯕ ꯈꯪꯗꯕ ꯃꯤꯔꯣ ꯀꯔꯤ ꯆꯥꯒꯦ ꯍꯥꯏꯗꯨꯅ ꯉꯥꯡꯖ ꯁꯥꯏ ꯂꯩꯃꯍꯜꯒꯤ ꯃꯃꯧ ꯅꯨꯄꯤ ꯑꯇꯣꯝꯕꯤꯁꯤ ꯈꯔ ꯉꯥꯡꯅ ꯁꯛꯅꯕ ꯌꯥꯗꯦ ꯃꯁꯤ ꯂꯩꯔꯤꯕ ꯃꯈꯣꯏꯅ ꯈꯪꯉꯤ ꯃꯥꯒꯤ ꯋꯥꯍꯩ ꯋꯥꯇꯥ ꯈꯣꯟꯗꯥ ꯂꯛꯇꯥ ꯑꯁꯤ ꯏꯋꯥꯎ ꯋꯥꯎꯏ ꯇꯥꯕ ꯃꯇꯝꯗ ꯅꯣꯡꯃꯥꯡꯈꯥ ꯃꯅꯥꯒꯨꯝꯅ ꯈꯥꯕ ꯍꯥꯏꯕꯗꯨꯃ ꯑꯣꯏꯕ ꯌꯥꯏ ꯆꯥꯎꯔꯦꯟ ꯆꯪꯁꯤꯜꯂꯛꯏ ꯃꯥꯅ ꯍꯥꯏ ꯃꯃꯥ ꯅꯪꯒꯤ ꯏꯁꯤꯡꯗꯨꯕꯨ ꯁꯥꯔꯕ꯭ꯔꯣ ꯑꯩ ꯍꯥꯟꯅ ꯁꯥꯏꯊꯧꯒꯦ ꯃꯤ ꯂꯥꯛꯄꯅ ꯍꯥꯜꯂꯅꯤ ꯑꯩꯈꯣꯏ ꯕꯥꯁꯤ ꯏꯁꯤꯡꯁꯦ ꯊꯥꯡꯒꯠꯄ ꯀꯨꯏꯗ꯭ꯔꯤ ꯁꯥꯗꯧꯕ ꯈꯔ ꯋꯥꯠꯂꯝꯈꯤꯅꯤ ꯃꯁꯤꯗ ꯑꯔꯨꯕꯤꯅ ꯕꯥꯖꯤꯌꯥ ꯏꯁꯤꯡꯗꯤ ꯑꯩꯅ ꯏꯔꯨꯖꯗꯧꯒꯤ ꯁꯥꯕ ꯉꯥꯏꯗꯨ ꯂꯩꯔꯤꯕꯅꯤ ꯂꯩꯃꯍꯜꯅ ꯅꯥꯀꯨꯁꯤ ꯍꯥꯟꯅ ꯂꯨꯍꯟꯈꯤꯒꯦꯅꯦ ꯅꯪꯕꯨ ꯀꯔꯤꯅꯣ ꯏꯃꯥꯅ ꯍꯥꯏꯗꯨꯕꯣ ꯑꯩꯅ ꯁꯤꯗ ꯐꯝꯂ ꯉꯥꯏꯔꯤꯁꯦ ꯀꯩ ꯑꯣꯏꯅ ꯎꯒꯦ ꯍꯣꯏ ꯑꯩꯁꯨ ꯏꯔꯨꯖꯊꯣꯛꯀꯦ ꯊꯕꯛꯁꯨ ꯇꯧ ꯍꯥꯏ ꯀꯩꯅꯣꯅꯦ ꯉꯥꯏꯍꯥꯛꯇꯪ ꯉꯥꯏꯕꯗ ꯅꯪꯕꯨ ꯁꯤꯔꯅꯤ ꯍꯥꯏꯕ꯭ꯔꯣ ꯀꯩꯅꯣ ꯏꯃꯥꯅ ꯑꯁꯨꯛ ꯋꯥ ꯉꯥꯡꯂꯤꯕꯁꯤꯕꯣ ꯂꯩꯃꯍꯜ ꯃꯃꯧ ꯅꯨꯄꯤ ꯁꯛꯇꯥꯁꯤꯒ ꯋꯥ ꯉꯥꯡꯅꯕ ꯇꯜꯂꯗꯨꯅ ꯍꯣꯏ ꯂꯨꯔꯣ ꯅꯪ ꯃꯄꯨꯔꯣꯏꯕꯗ ꯌꯦꯡꯗꯨꯅ ꯃꯈꯥ ꯇꯥꯏ ꯑꯩꯈꯣꯏ ꯕꯥꯁꯤꯅ ꯂꯨꯅꯕ ꯏꯁꯤꯡꯗꯨꯅ ꯆꯥꯛꯈꯨꯝꯗ ꯍꯦꯛ ꯊꯥꯡꯒꯠꯍꯜꯂꯒꯦ ꯁꯥꯔꯒ ꯑꯩ ꯀꯧꯔꯛꯂꯒꯦ ꯍꯣꯏ ꯑꯁꯤ ꯍꯥꯏꯔꯒ ꯃꯄꯥꯟꯂꯣꯝꯗ ꯊꯣꯛꯏ ꯁꯨꯃꯥꯡꯊꯦꯂꯣꯡꯗꯨ ꯀꯣꯌꯦꯡ ꯌꯦꯡꯏ ꯉꯔꯥꯡ ꯅꯨꯃꯤꯗꯥꯡ ꯐꯥꯎꯕ ꯃꯤ ꯄꯨꯟꯈꯤꯕꯅ ꯈꯔ ꯆꯥꯏ ꯅꯨꯃꯤꯗꯥꯡꯗ ꯍꯥꯏꯐꯦꯠꯇꯤ ꯇꯥꯁꯦꯡ ꯈꯣꯝꯖꯤꯜꯂꯝꯕꯅꯤ ꯃꯗꯨꯅ ꯁꯦꯡꯕ ꯉꯝꯗ꯭ꯔꯦ ꯍꯥꯏꯖꯩ ꯀꯅꯥꯝ ꯊꯧꯒꯠꯇ꯭ꯔꯤꯕ꯭ꯔꯥ ꯀꯔꯤꯅꯣ ꯁꯨꯃꯥꯡꯊꯦꯂꯣꯡ ꯑꯁꯦ ꯆꯥꯏꯔꯤꯅꯦ ꯌꯥꯏꯃꯗꯨꯕꯨ ꯏꯃꯨꯡ ꯂꯣꯝꯗꯣꯟꯁꯤꯡꯗꯨꯅ ꯃꯆꯥꯅꯨꯄꯥ ꯌꯥꯏꯃꯕꯨ ꯀꯧꯏ ꯌꯥꯏꯃ ꯍꯦꯝꯕ ꯄꯥꯒꯤ ꯕꯨꯡꯉꯣ ꯅꯪꯕꯨ ꯍꯧꯖꯤꯛ ꯐꯥꯎꯕ ꯍꯧꯒꯠꯇ꯭ꯔꯤꯕ꯭ꯔꯣ ꯁꯨꯃꯥꯡꯊꯦꯂꯣꯡ ꯀꯩꯁꯤ ꯆꯥꯏꯔꯤꯅꯦ ꯅꯪꯕꯨ ꯍꯧꯒꯠꯂꯣ ꯁꯤ ꯑꯃꯨꯛꯇ ꯁꯤꯠꯇꯣꯛꯑꯣ ꯏꯄꯥꯅꯦ ꯁꯪꯒꯣꯜꯗꯒꯤ ꯁꯟꯁꯤ ꯑꯃꯨꯛꯇ ꯄꯨꯟꯊꯣꯛꯂꯨꯒꯦ ꯅꯥꯀꯜ ꯑꯗꯣꯝꯗꯒꯤ ꯇꯣꯟꯗꯣꯟꯕ ꯊꯣꯛꯂꯛꯏ ꯆꯥꯎꯔꯦꯜꯅ ꯍꯥꯏ ꯑꯇꯣꯝꯕ ꯁꯨꯃꯥꯡꯊꯦꯂꯣꯡ ꯆꯥꯏꯔꯤꯁꯤ ꯁꯨꯝꯆꯤꯠ ꯑꯃ ꯄꯥꯏꯔꯒ ꯑꯃꯨꯛꯇ ꯁꯤꯠꯇꯣꯛꯑꯣꯅꯦ ꯅꯪꯕꯨ ꯀꯩꯅꯣ ꯑꯩꯉꯣꯟꯗ ꯍꯥꯏꯔꯛꯏꯗꯨꯕꯣ ꯇꯌꯦꯡ ꯍꯥꯏꯌꯨ ꯀꯩꯅꯣ ꯃꯗꯨꯕꯨ ꯍꯧꯒꯠꯇ꯭ꯔꯤꯕ꯭ꯔꯥ ꯀꯩꯅꯣ ꯎꯗꯦꯅ ꯍꯧꯖꯤꯛ ꯐꯥꯎ ꯃꯥꯗꯤ ꯍꯧꯒꯠꯇ꯭ꯔꯤꯕ ꯑꯣꯏꯔꯦ ꯅꯪꯅ ꯈꯔ ꯁꯤꯠꯇꯣꯛꯑꯣꯅꯦ ꯉꯝꯃꯔꯣꯏ ꯕꯥꯖꯤ ꯑꯩ ꯌꯥꯝ ꯅꯨꯡꯉꯥꯏ ꯑꯩꯉꯣꯟꯗ ꯁꯨꯝ ꯍꯥꯏꯕꯁꯤꯕꯨ ꯀꯔꯤꯅꯣ ꯍꯥꯏꯔꯅꯨ ꯑꯩ ꯋꯥꯔꯦ ꯅꯍꯥꯟꯈꯩꯗꯤ ꯌꯥꯍꯧ ꯌꯥꯝꯅ ꯉꯟꯕꯗꯥꯏꯅꯦ ꯑꯩꯈꯣꯏ ꯇꯌꯥꯏꯁꯦ ꯑꯗꯨꯒ ꯉꯁꯤꯅ ꯊꯦꯡꯉꯤꯅꯦꯕ ꯂꯨꯍꯣꯡꯈ꯭ꯔꯗꯤ ꯃꯤꯁꯤꯡꯁꯦ ꯁꯨꯃꯥꯏꯅ ꯂꯣꯏ ꯇꯧꯅꯕ ꯑꯣꯏꯔꯦꯀꯣ ꯂꯩꯍꯥꯎ ꯁꯅꯥꯅ ꯃꯈꯣꯏꯒꯤ ꯀꯥꯗ ꯆꯪꯗꯨꯅ ꯃꯄꯨꯔꯣꯏꯕꯕꯨ ꯑꯃꯨꯛ ꯍꯧꯗꯣꯛꯅꯕ ꯍꯣꯠꯅꯩ ꯍꯣ ꯇꯥꯕꯤꯔꯤꯕ꯭ꯔꯣ ꯃꯄꯥꯜꯗ ꯕꯥꯖꯤꯅ ꯅꯪ ꯀꯧꯕ ꯃꯥꯜꯂꯦ ꯑꯝꯇ ꯍꯧꯒꯠꯂꯣꯕ ꯁꯦ ꯅꯨꯃꯤꯠ ꯊꯣꯛꯂꯦ ꯅꯨꯃꯤꯠ ꯌꯧꯈ꯭ꯔꯦ ꯍꯥꯏꯕ ꯍꯣꯏꯗ ꯍꯧꯒꯠꯂꯛꯀꯅꯤꯗ ꯍꯣꯏꯗ ꯅꯠꯇꯤꯌꯦ ꯍꯧꯒꯠꯄꯤꯔꯣ ꯁꯠ ꯍꯧꯒꯠꯄꯤꯔꯣꯁꯦ ꯊꯦꯡꯉꯤ ꯍꯥꯏꯕ ꯃꯤꯠꯃꯥꯡꯗ ꯂꯦꯞꯂꯤꯕ ꯃꯥꯒꯤ ꯂꯩꯍꯧ ꯁꯅꯥꯗ ꯃꯨꯟꯅ ꯌꯦꯡꯗꯨꯅ ꯍꯥꯏ ꯂꯩꯍꯧ ꯁꯅꯥ ꯅꯪꯁꯤ ꯉꯁꯤꯅ ꯍꯦꯟꯅ ꯐꯖꯕ ꯃꯥꯜꯂꯦ ꯑꯩꯒꯤ ꯃꯤꯠꯁꯤꯅ ꯎꯔꯤꯕ ꯅꯪꯒꯤ ꯁꯛꯇꯝꯁꯦ ꯑꯁꯨꯝ ꯌꯦꯡꯗꯨ ꯂꯩꯅꯤꯡꯉꯤ ꯈꯤꯠ ꯃꯇꯥꯡ ꯆꯥꯗꯦꯀꯣ ꯍꯧꯒꯠꯄꯤꯔꯣ ꯑꯩ ꯁꯪꯒꯣꯝ ꯂꯣꯜꯂꯝꯃꯤ ꯍꯧꯒꯠꯄꯤꯔꯣꯀꯣ ꯍꯥꯏꯔꯝꯗꯨꯅ ꯊꯣꯛꯈꯤ ꯍꯦꯝꯕ ꯃꯥꯒꯤ ꯃꯊꯃꯣꯏ ꯍꯔꯥꯎꯖꯕꯅ ꯂꯣꯏꯖꯩ ꯀꯔꯝꯅꯗꯤ ꯍꯔꯥꯎꯔꯣꯏ ꯄꯥꯝꯖꯕꯤ ꯅꯨꯡꯁꯤꯕꯤ ꯃꯍꯥꯛꯅ ꯃꯅꯥꯛꯇ ꯑꯁꯨꯝꯅ ꯂꯦꯡꯗꯅ ꯂꯩꯔꯒꯅꯤ ꯍꯥꯏꯅ ꯂꯥꯛꯂꯕꯗ ꯄꯨꯟꯁꯤꯒꯤ ꯑꯅꯧꯕ ꯈꯣꯡꯊꯥꯡ ꯑꯁꯤꯅ ꯃꯥꯒꯤ ꯊꯃꯣꯏꯕꯨ ꯍꯔꯥꯎꯍꯜꯂꯤ ꯆꯥꯎꯔꯦꯟꯅ ꯃꯆꯥꯅꯨꯄꯥꯗ ꯍꯥꯏꯔꯤ ꯅꯪ ꯀꯣꯛ ꯁꯠ ꯇꯧꯔꯣ ꯅꯌꯥꯝꯕꯁꯦ ꯋꯥꯔꯝꯂꯅꯤ ꯁꯤꯕꯨ ꯀꯌꯥꯝ ꯋꯥꯕ ꯊꯕꯛꯅꯣ ꯅꯪꯒꯤ ꯕꯥꯖꯤꯁꯨ
ꯁꯟ ꯄꯨꯟꯊꯣꯛꯂꯨꯒꯦ ꯑꯩꯉꯣꯟꯗ ꯆꯞ ꯍꯥꯏꯕꯁꯤꯕꯨ ꯀꯩꯅꯣ ꯑꯩ ꯉꯝꯃꯣꯏ ꯃꯁꯤ ꯀꯩꯅꯣꯅꯦ ꯃꯁꯤꯕꯣ ꯉꯝꯂꯣꯏꯗꯤ ꯉꯝꯃꯣꯏ ꯍꯥꯏꯔꯒ ꯃꯅꯤꯡ ꯑꯗꯣꯝꯗ ꯐꯠ ꯆꯠꯈꯤ ꯆꯥꯎꯔꯦꯜꯁꯨ ꯃꯈꯥ ꯇꯥꯗ ꯁꯟ ꯍꯥꯟꯅ ꯄꯨꯟꯊꯣꯛꯂꯨꯕꯅ ꯐꯅꯤ ꯈꯟꯗꯨꯅ ꯊꯣꯡꯒꯥꯜ ꯑꯗꯣꯝꯗ ꯊꯣꯛꯈꯤ ꯂꯩꯃꯥꯜꯅ ꯆꯥꯛꯈꯨꯝꯗ ꯆꯪꯗꯨꯅ ꯃꯃꯧ ꯅꯨꯄꯤꯗ ꯍꯥꯏ ꯍꯩ ꯅꯪꯕꯨ ꯆꯐꯨ ꯃꯍꯤ ꯊꯥꯡꯒꯠꯂꯕ꯭ꯔꯣ ꯊꯥꯡꯒꯠꯇ꯭ꯔꯤ ꯏꯃꯥ ꯁꯪꯒꯣꯝ ꯂꯣꯟꯅꯤ ꯊꯥꯡꯒꯠꯇ꯭ꯔꯤꯕ ꯑꯣꯏꯔꯗꯤꯅꯦ ꯏꯁꯤꯡ ꯑꯁꯥꯕ ꯈꯔ ꯍꯥꯟꯅ ꯑꯃꯨꯛꯇ ꯊꯥꯡꯒꯠꯂꯨ ꯅꯀꯨꯁꯤ ꯏꯔꯨꯖꯒꯦ ꯍꯥꯏꯔꯕꯅꯤ ꯍꯣꯏ ꯏꯃꯥ ꯌꯥꯏꯃꯗꯤ ꯍꯧꯒꯠꯈ꯭ꯔꯕ꯭ꯔꯥ ꯍꯧꯒꯠꯍꯧꯗ꯭ꯔꯤꯕꯅꯤ ꯏꯃꯥ ꯍꯧꯖꯤꯛꯐꯥꯎ ꯍꯧꯒꯠꯇ꯭ꯔꯕꯗꯤ ꯃꯥꯗꯤ ꯀꯩꯗꯧꯔꯤꯕ ꯃꯁꯤ ꯍꯥꯏꯔꯒ ꯆꯪꯈꯤ ꯇꯣꯟꯗꯣꯟꯕꯅ ꯃꯨꯔꯨꯝ ꯁꯣꯟꯗꯨꯅ ꯃꯩ ꯍꯧꯔꯤꯕ ꯃꯥꯒꯤ ꯅꯨꯄꯤꯅ ꯂꯩꯔꯤꯕ ꯑꯗꯨꯝ ꯇꯝꯅ ꯆꯠꯅꯤ ꯑꯩꯉꯣꯟꯗ ꯄꯥꯈꯣꯟ ꯁꯤꯕꯨ ꯀꯔꯤꯅꯣꯕ ꯍꯦꯛ ꯇꯧꯔꯒ ꯑꯇꯣꯝꯕ ꯑꯩ ꯉꯝꯗ꯭ꯔꯦ ꯑꯇꯣꯝꯕꯒ ꯑꯝꯇ ꯑꯣꯏꯖꯅꯤꯡꯗ꯭ꯔꯦꯕ ꯑꯩ ꯑꯔꯨꯕꯤ ꯃꯄꯨꯔꯣꯏꯕꯒꯤ ꯃꯇꯧ ꯑꯗꯨꯗ ꯀꯩꯅꯣ ꯅꯣꯡꯉꯥꯟꯕꯒ ꯃꯨꯔꯨꯝ ꯁꯣꯜꯂꯤꯕꯗꯨꯅ ꯑꯣ ꯊꯕꯛ ꯇꯧꯋꯦ ꯑꯩ ꯎꯕ ꯌꯥꯗꯦ ꯊꯕꯛ ꯇꯧꯋꯦ ꯅꯪꯉꯣꯟꯗꯁꯨ ꯍꯥꯏꯔꯛꯄ꯭ꯔꯥ ꯑꯩꯉꯣꯟꯗꯁꯨ ꯅꯣꯏ ꯅꯃꯥꯁꯤꯅꯅꯦ ꯊꯕꯛ ꯇꯧꯇꯅꯤ ꯍꯥꯏꯔꯤꯕꯁꯦ ꯀꯅꯥ ꯅꯨꯡꯁꯤꯅ ꯍꯥꯏꯗꯅ ꯍꯥꯏꯖ ꯁꯥꯔꯤꯕꯅꯣ ꯈꯪꯗꯦ ꯇꯧꯔꯣꯏꯕ ꯁꯨꯛꯇꯧ ꯇꯧꯔꯣꯏ ꯑꯗꯨꯝ ꯍꯥꯏꯂꯩ ꯍꯥꯏꯕꯅꯤꯗ ꯉꯝꯖꯩ ꯑꯩꯁꯨ ꯅꯍꯥꯟꯈꯩꯗꯤ ꯂꯣꯏꯅ ꯍꯣꯠꯅꯕꯤꯔꯤꯗꯅ ꯑꯗꯨꯒ ꯃꯥꯅ ꯍꯧꯖꯤꯛ ꯐꯥꯎꯕ ꯇꯨꯝꯗꯨꯅ ꯅꯨꯡꯉꯥꯏ ꯂꯩꯊꯣꯛꯄ ꯀꯅꯥ ꯇꯧꯅꯤꯅ ꯈꯜꯂꯤꯅꯣ ꯇꯧꯔꯣꯏꯕ ꯑꯩ ꯑꯔꯨꯕꯤꯁꯨ ꯋꯥꯉꯥꯡ ꯑꯃꯗ ꯍꯥꯏ ꯑꯩꯈꯣꯏ ꯇꯥꯇꯣꯟ ꯅꯪꯁꯨ ꯋꯥꯈꯜ ꯈꯜꯂꯨ ꯅꯇꯩ ꯃꯁꯛ ꯐꯖꯕꯤꯁꯦ ꯃꯥ ꯂꯨꯍꯣꯡꯂꯛꯅꯕ ꯍꯣꯠꯅꯕꯗ ꯅꯪ ꯑꯩꯁꯦ ꯄꯨꯝ ꯊꯤꯠꯈ꯭ꯔꯦꯗꯅ ꯋꯥꯕ ꯌꯥꯕ ꯋꯥꯈ꯭ꯔꯦꯕ ꯍꯧꯖꯤꯛꯇꯤ ꯃꯧꯁꯤ ꯂꯥꯛꯂꯕꯅꯤ ꯑꯗꯨꯅ ꯑꯩꯈꯣꯏꯅꯤꯁꯨ ꯍꯧꯖꯤꯛꯇꯤ ꯅꯨꯡꯉꯥꯏꯅ ꯂꯩꯕ ꯌꯥꯔꯦ ꯀꯩꯅꯣ ꯌꯨꯝꯒꯤ ꯊꯕꯛ ꯏꯪꯈꯥꯡ ꯃꯀꯨꯞ ꯃꯇꯥ ꯄꯨꯝꯅꯃꯛꯇꯤ ꯃꯍꯥꯛꯅ ꯂꯣꯏꯅ ꯇꯧꯖꯔꯁꯅꯤ ꯅꯪꯁꯨ ꯐꯅ ꯋꯥꯔꯦ ꯍꯥꯏꯕ ꯑꯩꯁꯨ ꯈꯪꯉꯤꯗ ꯍꯣ ꯑꯗꯨꯃꯥꯏꯅ ꯈꯔ ꯈꯪꯕꯤꯌꯣꯕ ꯅꯣꯏ ꯅꯃꯥ ꯑꯁꯤꯅꯗꯤ ꯃꯗꯨ ꯈꯪꯗꯦꯅꯦ ꯑꯩꯕꯨ ꯎꯕ ꯌꯥꯗꯦ ꯄꯥꯈꯣꯟ ꯁꯤꯒꯗꯕꯁꯤꯅ ꯂꯩꯃꯥꯜꯅ ꯃꯆꯥ ꯌꯥꯏꯃꯗꯨꯕꯨ ꯍꯧꯗꯣꯛꯅꯕ ꯍꯣꯠꯅꯩ ꯍꯩ ꯍꯧꯖꯤꯛ ꯐꯥꯎꯕ ꯅꯪ ꯇꯨꯝꯂꯤꯕ꯭ꯔꯥ ꯅꯨꯃꯤꯠꯁꯤ ꯀꯗꯥꯏ ꯌꯧꯈ꯭ꯔꯦ ꯍꯧꯒꯠꯂꯨ ꯊꯨꯅ ꯍꯧꯒꯠꯂꯨꯀꯣ ꯊꯕꯛ ꯄꯨꯝꯅꯃꯛꯁꯦ ꯏꯍꯤꯡ ꯑꯗꯨꯒ ꯅꯪꯅ ꯁꯤꯗ ꯅꯨꯡꯉꯥꯏꯅ ꯇꯨꯝꯂꯒ ꯂꯩꯊꯣꯛꯂꯤꯅꯦꯕ ꯇꯨꯝꯕ ꯅꯠꯇꯦ ꯑꯩ ꯌꯥꯍꯧꯔꯕꯗꯤ ꯀꯣꯛ ꯍꯧꯒꯠꯄ ꯌꯥꯗ꯭ꯔꯣ ꯅꯪꯕꯣ ꯍꯧꯒꯠꯂꯅꯤ ꯀꯩꯗꯧꯔꯒꯦ ꯉꯥꯏꯍꯥꯛ ꯍꯤꯞꯄꯁꯤꯗ ꯄꯪꯈꯧ ꯇꯧꯗꯣꯏꯕ ꯍꯤꯞꯐꯝ ꯂꯥꯛꯐꯝꯒ ꯈꯪꯗꯦ ꯍꯥꯏꯕꯅꯤꯗ ꯍꯧꯖꯤꯛꯄꯨ ꯀꯅꯥꯅ ꯍꯤꯞꯄꯒꯤ ꯃꯇꯝꯅꯣ ꯊꯕꯛ ꯌꯥꯝꯅ ꯂꯩꯀꯣ ꯄꯔꯞ ꯍꯧꯒꯠ ꯅꯄꯥꯕꯨꯡꯗꯣ ꯁꯟ ꯄꯨꯊꯣꯛꯈꯤ ꯍꯟꯖꯤꯜꯂꯛꯂꯕꯗꯤ ꯏꯁꯧ ꯑꯃꯨꯛ ꯂꯥꯡꯂꯔꯅꯤ ꯍꯣꯏ ꯑꯩ ꯍꯧꯒꯠꯂꯒꯦ ꯑꯔꯨꯕꯤꯅ ꯏꯁꯤꯡ ꯁꯥꯕ ꯉꯥꯏꯕ ꯑꯣꯏꯅ ꯃꯄꯨꯔꯣꯏꯕꯗ ꯃꯈꯥ ꯇꯥꯗꯨꯅ ꯍꯥꯏ ꯑꯩꯈꯣꯏ ꯇꯥꯇꯣꯟ ꯂꯥꯛꯂꯤꯕ ꯅꯇꯩꯃꯁꯦ ꯄꯤꯗꯥ ꯌꯥꯝꯅ ꯂꯨꯕ ꯃꯥꯜꯂꯤꯀꯣ ꯃꯇꯧꯗ ꯏꯪ ꯇꯞꯁꯤꯟꯅꯔꯒ ꯑꯩꯈꯣꯏ ꯃꯌꯥꯝ ꯀꯩꯁꯦ ꯂꯥꯏꯅ ꯍꯦꯛꯇ ꯁꯤꯖꯤꯟꯅꯕ ꯉꯝꯒꯗꯧ ꯃꯥꯜꯂꯤꯀꯣ ꯅꯪꯁꯨ ꯂꯥꯏꯗꯕꯤꯅꯤ ꯀꯩꯅꯣ ꯅꯪꯉꯣꯟꯗꯒꯤ ꯃꯥꯅ ꯍꯦꯟꯈꯤꯗ꯭ꯔꯣ ꯍꯥꯏꯁꯦ ꯑꯔꯨꯕꯤꯁꯨ ꯂꯥꯏꯗꯕꯤꯅꯤ ꯃꯉꯣꯟꯗ ꯍꯧꯔꯛꯄ ꯑꯃꯠꯇ ꯂꯦꯝꯅ ꯊꯥꯗꯕꯅꯤ ꯃꯥꯅ ꯈꯨꯝꯃꯤ ꯑꯩꯉꯣꯟꯗ ꯍꯦꯟꯖꯤꯟꯕ ꯉꯝꯕ ꯃꯤꯗꯤ ꯀꯅꯥꯝꯇ ꯂꯩꯔꯣꯏꯗ ꯃꯥꯅ ꯑꯩꯉꯣꯟꯗ ꯍꯦꯟꯖꯤꯟꯕ ꯀꯔꯤꯁꯨ ꯉꯝꯂꯣꯏ ꯑꯩꯅ ꯍꯥꯏꯗꯤ ꯃꯥꯒꯤ ꯃꯑꯣꯡ ꯑꯁꯤꯗ ꯁꯨꯝ ꯍꯥꯏꯕꯅꯤ ꯑꯩꯒꯤꯗꯤ ꯃꯁꯤꯡ ꯊꯤꯕꯤ ꯅꯪ ꯂꯩ ꯑꯗꯨꯅ ꯀꯩꯁꯨ ꯈꯟꯕꯤꯗꯦ ꯅꯨꯄꯥ ꯑꯩꯒꯤ ꯋꯥꯗꯤ ꯅꯪꯅꯦ ꯑꯩꯗꯅ ꯍꯥꯏꯕ ꯏꯜꯂꯨ ꯍꯥꯏꯁꯤꯅꯤ ꯑꯁꯤꯗꯅꯦ ꯑꯩꯅ ꯍꯥꯏꯔꯤꯁꯦ ꯑꯩꯗꯅ ꯍꯥꯏꯕ ꯏꯜꯂꯤ ꯃꯈꯩ ꯅꯪꯒꯤ ꯄꯨꯟꯁꯤꯗꯣ ꯍꯦꯟꯅ ꯅꯨꯡꯉꯥꯏꯗꯣꯏꯅꯤ ꯈꯪꯉꯕ ꯍꯣꯏꯗ ꯑꯩꯁꯨ ꯈꯪꯉꯤ ꯏꯟꯁꯨ ꯏꯜꯂꯤꯕꯗꯨꯅꯤ ꯅꯇꯩꯃꯁꯦ ꯍꯧꯖꯤꯛꯀꯤꯗꯤ ꯃꯧ ꯑꯅꯧꯕꯤꯅꯤ ꯃꯧ ꯑꯅꯧꯕꯤ ꯑꯃ ꯑꯣꯏꯅ ꯄꯨꯝꯅꯃꯛ ꯃꯍꯥꯛꯅ ꯂꯣꯏ ꯇꯧꯍꯟꯒꯅꯤ ꯑꯩ ꯑꯝꯇ ꯌꯥꯎꯔꯣꯏꯕ ꯑꯩꯅ ꯃꯧ ꯑꯅꯧꯕꯤ ꯑꯣꯏꯅ ꯁꯤꯗ ꯂꯥꯛꯈꯤꯕ ꯃꯇꯝꯗ ꯋꯥꯈꯤꯕꯗꯣ ꯃꯗꯨ ꯀꯌꯥꯃꯨꯛ ꯌꯥꯝꯅ ꯋꯥꯕꯒꯦ ꯍꯥꯏꯕꯗꯣ ꯃꯉꯣꯟꯗꯁꯨ ꯑꯩ ꯈꯪꯍꯟꯒꯦꯕ ꯍꯣꯏꯅꯦ ꯂꯩꯍꯥꯎ ꯁꯅꯥꯅ ꯁꯪꯒꯣꯝ ꯂꯣꯟꯕ ꯂꯣꯏꯔꯦ ꯍꯩꯕ ꯌꯥꯕ ꯈꯔ ꯍꯩ ꯃꯅꯤꯡ ꯑꯗꯣꯝꯅ ꯊꯣꯛꯂꯛꯇꯨꯅ ꯍꯥꯏꯔꯤ ꯇꯣꯟꯗꯣꯟꯕ ꯏꯅꯥꯎ ꯁꯪꯒꯣꯝ ꯂꯣꯏꯔꯦ ꯊꯛꯑꯁꯤ ꯂꯥꯛꯑꯣ ꯃꯁꯤꯗ ꯑꯔꯨꯕꯤꯅ ꯀꯩꯅꯣ ꯂꯣꯏꯔꯕꯗꯤ ꯀꯣꯛ ꯃꯁꯥꯗ ꯑꯣꯏꯅ ꯄꯤꯕ ꯌꯥꯗ꯭ꯔꯣ ꯀꯣꯏꯔꯥꯎ ꯑꯃꯨꯛ ꯂꯥꯎꯔꯒ ꯂꯩꯕꯗꯨꯕꯨ ꯇꯟꯗ꯭ꯔꯣ ꯑꯁꯨꯝꯅ ꯍꯥꯏꯕꯗꯒꯤ ꯂꯩꯍꯥꯎ ꯁꯅꯥꯅ ꯁꯪꯒꯣꯝ ꯄꯨꯊꯣꯔꯛꯇꯨꯅ ꯃꯈꯣꯏ ꯑꯅꯤꯗ ꯄꯤꯔꯤ ꯑꯔꯨꯕꯤꯅ ꯃꯥꯕꯨ ꯌꯦꯡꯗꯨꯅ ꯍꯥꯏ ꯑꯩꯁꯨ ꯃꯧ ꯑꯅꯧꯕꯤ ꯑꯣꯏꯔꯛꯏꯅꯤ ꯆꯥ ꯁꯪꯒꯣꯝ ꯂꯣꯜꯂꯗꯤ ꯏꯀꯨꯏ ꯅꯦꯝꯕꯗ ꯏꯁꯥꯅ ꯈꯪꯅ ꯄꯤꯔꯤꯕ ꯍꯌꯦꯡꯈꯩ ꯑꯗꯨꯃꯥꯏꯅꯅꯦ ꯎꯔꯥꯎ ꯊꯔꯥꯎꯔꯛꯀꯅꯨ ꯍꯣꯏ ꯏꯅꯥꯎ ꯏꯆꯦ ꯈꯪꯅ ꯇꯧꯕꯅꯤ ꯕꯥꯖꯤꯁꯨ ꯂꯩꯇ ꯃꯥꯜꯂꯦ ꯁꯪꯒꯣꯝꯗꯣ ꯍꯥꯎꯕ꯭ꯔꯥ ꯌꯦꯡꯉꯣ ꯇꯣꯟꯗꯣꯟꯕꯅ ꯁꯪꯒꯣꯝ ꯊꯛꯇꯨꯅ ꯍꯥꯏꯔꯛꯏ ꯏꯇꯩꯃꯒꯤ ꯁꯪꯒꯣꯝꯁꯤꯗꯤ ꯌꯥꯝ ꯍꯥꯎꯈ꯭ꯔꯤꯕꯣ ꯈꯨꯍꯥꯎꯖꯥꯗꯤ ꯑꯁꯦꯡꯀꯤ ꯍꯥꯎꯕ꯭ꯔꯅꯦ ꯍꯥꯎꯏ ꯊꯨꯝꯁꯨ ꯌꯥꯝꯅ ꯊꯨꯝꯃꯤ ꯑꯩꯈꯣꯏ ꯕꯥꯖꯤꯗꯤ ꯁꯪꯒꯣꯝ ꯊꯨꯝꯅ ꯊꯛꯄꯁꯦ ꯌꯥꯝ ꯄꯥꯝꯖꯕꯅꯤ ꯍꯧꯖꯤꯛꯇꯤ ꯃꯥ ꯁꯟ ꯄꯨꯊꯣꯛꯈꯤꯕꯅꯤ ꯍꯣꯏ ꯊꯛꯎ ꯍꯥꯏꯔꯒ ꯆꯥꯛꯈꯨꯝꯗ ꯆꯪꯈꯤ ꯑꯔꯨꯕꯤꯅ ꯃꯄꯨꯔꯣꯏꯕꯗ ꯌꯦꯡꯗꯨꯅ ꯍꯥꯏ ꯀꯩꯅꯣ ꯅꯪꯅ ꯍꯥꯏꯗꯨꯕꯣ ꯁꯪꯒꯣꯝ ꯍꯥꯎꯏ ꯀꯥꯏꯅ ꯍꯥꯎꯇꯦ ꯍꯥꯏꯕ ꯀꯩꯗꯧꯒꯦ ꯍꯥꯎꯔꯤꯁꯤꯗꯤ ꯊꯨꯝꯂ ꯀꯌꯥꯗꯤ ꯍꯥꯎꯈ꯭ꯔꯦ ꯍꯥꯎꯔꯗꯤ ꯍꯥꯎꯋꯦ ꯍꯥꯏꯇꯥꯕ ꯍꯥꯎꯅꯤ ꯅꯪ ꯌꯥꯝ ꯍꯥꯎꯅꯤꯕ ꯌꯨꯝꯁꯤꯗ ꯂꯩꯃꯥꯜꯒꯤ ꯃꯆꯥ ꯅꯤꯡꯉꯣꯜ ꯊꯣꯏꯅꯨꯁꯨ ꯅꯨꯃꯤꯠ 6 ꯁꯨꯔꯦ ꯌꯨꯝꯁꯤꯗ ꯂꯥꯛꯇꯨꯅ ꯃꯧꯄꯥ ꯅꯨꯄꯥ ꯌꯥꯏꯃꯒꯤ ꯂꯨꯍꯣꯡꯕꯒꯤ ꯊꯕꯛ ꯏꯪꯈꯥꯡ ꯇꯧꯅꯕ ꯍꯥꯏꯗꯨꯅ ꯂꯥꯛꯇꯨꯅ ꯂꯩꯔꯕꯅꯤ ꯂꯩꯃꯥꯜꯅ ꯃꯆꯥꯅꯨꯄꯤꯕꯨꯁꯨ ꯍꯧꯗꯣꯛꯏ ꯍꯩ ꯇꯥꯔꯕ ꯍꯧꯒꯠꯂꯨ ꯃꯈꯣꯏ ꯂꯣꯏꯅ ꯍꯧꯒꯠꯅꯈ꯭ꯔꯦꯅꯦ ꯃꯥꯒꯤ ꯊꯕꯛ ꯂꯣꯏꯅ ꯇꯧꯅꯈ꯭ꯔꯦ ꯅꯪꯁꯨ ꯀꯔꯤꯅꯣ ꯈꯔ ꯇꯧꯅꯕꯅꯦ ꯍꯧꯒꯠꯂꯨ ꯊꯣꯏꯅꯨꯗꯨ ꯍꯀꯥꯝ ꯋꯥ ꯆꯟꯗꯨꯅ ꯈꯨꯝꯂꯛꯏ
Ima wana wabane enga hipigeda Numitse ai yaurin he Hausibu karigi hipano hawgalo Laglibana nang no bisne tawribasida kari kaino khara mateng pang Kaino ima mana thuba marai tawjesani Aingonda mateng pangu kaina Aina sida laise thabak su gene lakpa nati Khari tawbiridana iso ai wari Hoi ne isa wari haiba ima su khangi ne Adubu thabakti loidridana Singju kaika semnabasu Thaurang tawdoriba Palu kabi khara ne Nababuk tumbi huidagi phukluge haina tawbani Hoi hari sat Hawgalo ko Lehausana phat sangsilaktuna Ima namongna sangom lolba loiri khara thakpiraro Ha sangom haiba hoi hoi khara hana thakpa haiduni Aduga thabak makha sathananaba Asi haraga makhoi ani sakum asomna sangki thoino Phamungdudi hipna mamit aduna kharap pairap Lehausana di yenghawi Masukana roi khan hagutpana phare ningduna hawgatli Sumang adudana hemana sumjit paiduna wai kanna sili Zai khraba Iko itunun budubu kaduraga legi Nagalaga masibu lusin kamsimba yade haibro Eida song ngaraga leibisibu kayo habinda Ishi warabani Ngang duna wai sitli may tiklamani tondon manahai Nangi singse sarumali Ngihak sabzaki sa may ngihak taga yai kiki Ludo bularabadi kukudum luzurubu kaidoke Honang hit luru kaino kangdemi Hoi harabi Singdudi khara injilawdana Sakumdana mani mamok sangom thai Nangsu thao aduga kari kaino tawrasi Ima insang ni kari thongsige Thongningai insangbu phaniyam leiramgani ne yengoi kobi lei asauba ma leiramgani matum sauna semaga ne hek thuk toihanganu hawai thara kharasu leiramgani ye hapjil hauna thumna thonguko yongsak singju masuraga ngarau khara lauraga yarani hoima leimahal sangom do mukthai nokfei tawna haisai ngasigi sangom sidi hawi hai Nahan kay takpa sangomdagi Kasi sini hen hawbugum tawine Sat ekta haidok lumamagi wapam ni Masi maningda may tikliba arubi ni hektay Manyangi wapam masida mahakang saw heksaw ningi Pamdura layba ngamdraduna Pughawgaduna maningthongaduna sangsinduna Lepduna manemdi yengduna asum na hay Kari Nahan kay lonba sangomdagi Kasigi sangom sina hawbi hili kakaydana Imagi do ay mo sitriro Ay ngondagi ngarang dalakmi mawsini hele siraba Tawno Adumda tawno haribasi Leimahal Mamang nupi atumbigi kondaduda mahakang prektum khangi Masu yengi karinungi hairubano haibado hek yawi Ima haide Haide kai hekta haide Masilase kaya thiyu yewune Hauzikta namang nupi halasi lonba sangom na hawi na haikribudu dia Lehausana ngarang dalaki mamadi kasigi oirakli mataw asida Ingak uyek ngakpa haibado oiri arubi na makatai Aibu yonbagi thabakti khak tawgut maduna kaisu kanagadaba nate dondon mana magi nupibu khamjinnabu honai nupi kununi nang tapna ngang ngarang da lakpai tay masina kaino khankidoisibo hek sauninglakpa aibu yolibani magi se yari se makhut paiduna singsili tumin leinai leimahalna mamang nupi halda amung hai imana ne singju semnanaba singju mayal kari kayon thirukike nangnya sak thong hawgalogo Hoi ma Nate mi buka yam lak tori zat no ne Ima madumadi khangdrib Hoi phare Kare hek langsin bai buduni Sauren susan puntok luraga yumna sanglai Hauziktada masayay maduna wai sitlaga layibadu uraduna hai Huzik tawgatlaga wai sitlibani nina Au bazi Ibo nangamako Yaungan man haksang pham khanguko khang Hoida khangi kidorake Thabang ni ing aduga nakoy nungai na tuklibani ba ha nungai laithokliba bazi koisu nasai gi sumai kan gi matamse kalakpu nate kaino nasai na nupi khara thenglap na thire wa ngang bada lemna ngang lasu adum yam hey pai thaba mamai si kai gi lete nang ko kari gi kai bunu da bazi laima su thoglai napa na sa amuk lang nan du leirabro du da hembana oima bazi na ngang bauri Yare nangsu na thau tau Ai budi tau zaina Mana sangsil ala ngang laribani Ho yare tumina lay Mapure bada yengduna makhatai Namang nubi na niya sangum lo laurabani Mamay doon sinduna lawi Hai imo ibema Naku halae Naku gi sangum do mapangda puthorao Mapure bada yengduna mukhai Ai su horen niya singju sunana bagi Kari no mayan kari yenglugi tau bani Hey nangi Chakra lakani khangdabdo amuk tong thabak yamna leiko
ꯍꯣ ꯈꯪꯉꯦ ꯈꯪꯉꯦ ꯑꯩ ꯃꯇꯝ ꯆꯥꯅ ꯍꯜꯂꯛꯀꯅꯤ ꯅꯆꯥꯁꯤꯡꯁꯦ ꯊꯕꯛ ꯁꯤꯖꯤꯟꯅꯧ ꯑꯩ ꯆꯠꯂꯦ ꯍꯥꯏꯔꯝꯂꯒ ꯂꯩꯃꯍꯜ ꯆꯠꯈꯤ ꯆꯥꯎꯔꯦꯜꯁꯨ ꯗꯥꯔꯤꯗ ꯐꯝꯊꯩ ꯂꯩꯍꯥꯎ ꯁꯅꯥꯅ ꯁꯪꯒꯣꯝ ꯄꯨꯊꯣꯔꯛꯏ ꯃꯁꯤ ꯁꯪꯒꯣꯝꯁꯤꯗ ꯂꯩꯔꯤ ꯍꯥꯏꯗꯨꯅ ꯄꯤ ꯀꯗꯥꯏ ꯍꯥꯏꯔꯒ ꯂꯧꯏ ꯑꯗꯨꯒ ꯊꯛꯏ ꯌꯥꯝꯅ ꯍꯥꯎꯗꯨꯅ ꯂꯩꯔꯝꯂꯦ ꯊꯣꯏꯅꯨ ꯃꯅꯤꯡ ꯑꯗꯣꯝꯗ ꯆꯠꯂꯤ ꯃꯩꯗ ꯏꯁꯤꯡ ꯊꯥꯡꯒꯠꯂꯤꯕꯗꯨ ꯎꯔꯗꯨꯅ ꯍꯪꯉꯤ ꯑꯔꯨꯕꯤ ꯏꯁꯤꯡꯁꯤꯕꯨ ꯁꯥꯔꯕ ꯆꯥꯠꯂꯅꯦ ꯃꯅꯝꯃꯒꯤ ꯋꯥꯇꯥꯁꯤꯗ ꯃꯥꯅ ꯂꯨꯝꯂꯤꯕ ꯏꯁꯤꯡ ꯑꯁꯥꯕꯗꯨ ꯁꯣꯏꯗꯅ ꯂꯧꯒꯦ ꯍꯥꯏꯅ ꯍꯥꯏꯔꯛꯂꯅꯤ ꯍꯥꯏꯅ ꯈꯟꯗꯨꯅ ꯑꯔꯨꯕꯤꯅ ꯏꯅꯝꯃ ꯁꯥꯕꯨꯗꯤ ꯁꯥꯔꯦ ꯁꯤꯗꯤ ꯑꯩꯅ ꯏꯔꯨꯖꯅꯕꯅꯤ ꯑꯩ ꯍꯥꯟꯅ ꯂꯨꯖꯔꯒꯦꯗꯅ ꯑꯗꯨꯗꯤ ꯀꯌꯥ ꯅꯨꯡꯉꯥꯏꯒꯗꯧ ꯃꯥꯟꯗꯦꯗ 이남아세 이루저러가 까리까리노 타박할 떡이 떡바 ꯑꯩ ꯂꯨꯒꯦ ꯍꯥꯏꯅ ꯂꯨꯝꯕꯅꯤ ꯁꯤꯗꯤ ꯇꯣꯟꯗꯣꯟꯕꯅ ꯃꯆꯦꯗ ꯆꯤꯆꯧꯕꯤ ꯀꯩꯅꯣ ꯆꯤꯆꯧꯕꯤꯅ ꯍꯥꯏꯗꯨꯕ ꯁꯤ ꯃꯥꯅ ꯏꯔꯨꯖꯒꯦ ꯍꯥꯏꯗꯨꯅ ꯂꯨꯝꯂꯤꯕꯅꯤ ꯆꯤꯆꯧꯕꯤꯒꯤ ꯑꯃꯨꯛ ꯂꯨꯝꯃꯣ ꯃꯥꯒꯤ ꯅꯨꯄꯤꯗꯣ ꯑꯣꯟꯁꯤꯟꯗꯨꯅ ꯑꯃꯨꯛ ꯍꯥꯏ ꯑꯩꯅ ꯉꯁꯥꯏ ꯅꯉꯣꯟꯗ ꯏꯔꯨꯗꯣ ꯂꯨꯍꯧꯔꯣꯅ ꯍꯥꯏꯕ ꯅꯠꯇ꯭ꯔꯣ ꯂꯨꯗꯨ ꯂꯨꯖꯍꯧꯔꯒꯦ ꯁꯤ ꯑꯩ ꯍꯥꯏꯔꯒ ꯈꯣꯡꯒꯥꯝꯕꯨꯜ ꯑꯗꯨ ꯊꯥꯡꯈꯤ ꯊꯣꯏꯅꯨ ꯐꯝꯊꯩ ꯃꯄꯥ ꯅꯨꯄꯥꯗ ꯌꯦꯡꯗꯨꯅ ꯍꯥꯏ ꯅꯪꯒꯤ ꯅꯨꯄꯤꯁꯦ ꯃꯑꯣꯡ ꯑꯃ ꯇꯧꯏꯀꯣ ꯃꯅꯝ ꯑꯩꯉꯣꯟꯗ ꯎꯁꯤꯠꯇꯕꯗꯤ ꯌꯥꯔꯣꯏ ꯍꯦꯔꯦꯆꯦ 이시기 와도 그놈이 똑똑이다. 낭순이 나도 나이비 와얌 인간우 강우고 마 나이비 인드라디 노바디 까나 나이비 인도이바 마시 얌 헨질라까 너희들 마시 하우가뚜나 아이수 타범다 떠오르게 하이라가 마망롬다 삿키 토이누 마이틱뚜나 팜라가 레하우이 라이마할 삿리 마시 톰비기 마윰다 하이질리 톰비나부 까우레이 라이마할 까리 레레게 낭보 이시야 호레 루홍 농안바기 까리 까이노 사나 마살 숨티브 락바니 낭기도 싱주 셈나부 오이람가니냐 아오이시야 마니 라이마할기 마낙다 상심두나 항기 라이마할 나띠니 나몽 누비 nga랑 락바두부 까람 떠우기 마북 마파우가 파브라 하이바 이행마다 얌나 잉이 모홍 마tou 까이다 락다 헥 이행마다 둥시바 하이바도 둠 오이 미 콜리 융부바 소이드나 ngamgani 파부 파르바디 파이 하리니냐 파가니 하이나디 닝기 ꯑꯗꯨꯕꯨ ꯈꯪꯗꯦꯁꯤ ꯍꯥꯟꯅ ꯂꯩꯔꯤꯕ ꯏꯃꯧ ꯅꯨꯄꯤ ꯑꯇꯣꯝꯕꯤꯁꯦ ꯃꯥꯒꯨꯝꯅ ꯇꯧꯕꯤꯔꯝꯗ꯭ꯔꯕꯗꯤ ꯃꯁꯤꯅꯅꯦ ꯑꯩꯅ ꯈꯜꯂꯤꯕ ꯍꯥꯏꯁꯨ ꯍꯥꯏꯕꯅꯤ ꯂꯩꯃꯍꯜ ꯅꯪꯒꯤ ꯅꯃꯧ ꯅꯨꯄꯤꯁꯤꯡꯗ ꯑꯇꯣꯝꯕꯤꯁꯤꯒꯤ ꯀꯩꯗꯥꯁꯤꯗꯤ ꯑꯩꯗꯤ ꯀꯌꯥ ꯄꯥꯝꯗꯦ ꯂꯩꯇꯣꯟꯗ ꯁꯔꯨ ꯄꯥꯟꯗꯦ ꯍꯥꯏꯕꯒꯤ ꯃꯇꯥꯒꯨꯝꯅ ꯃꯥꯅ ꯉꯥꯡꯅꯤꯡꯕꯗ ꯉꯥꯡꯕ ꯁꯛꯅꯤꯡꯕꯗ ꯁꯛꯄ ꯑꯗꯨꯅꯤ ꯏꯆꯦ ꯑꯩꯅ ꯑꯃꯨꯛ ꯈꯜꯂꯤꯕꯁꯤꯅ ꯃꯈꯣꯏ ꯑꯅꯤꯁꯦ ꯑꯃꯨꯛ ꯌꯥꯅꯔꯛꯑꯣꯏꯗ꯭ꯔꯥ ꯑꯁꯤꯅꯤ ꯅꯪ ꯆꯦꯛꯁꯤꯟꯖꯧꯀꯣ ꯅꯪꯅ ꯐꯖꯅ ꯁꯦꯟꯅꯧ ꯍꯣꯏ ꯏꯆꯦ ꯁꯤꯡꯖꯨꯒꯤ ꯃꯌꯥꯜ ꯑꯣꯏꯔꯒꯗꯤꯅꯦ ꯃꯃꯥꯡꯒꯤ ꯄꯨꯈ꯭ꯔꯤꯁꯤꯗ ꯁꯤꯡꯖꯨ ꯄꯥꯟꯒ ꯀꯣꯝꯄ꯭ꯔꯦꯛꯀ ꯍꯧꯕꯅꯤ ꯅꯪ ꯍꯦꯛꯂꯨꯔꯣ ꯏꯆꯦ ꯑꯇꯩꯗꯤ ꯀꯔꯤ ꯀꯔꯤ ꯍꯧꯕꯒꯦ ꯑꯩꯈꯣꯏꯒꯤꯗꯤ ꯏꯪꯈꯣꯜꯅꯤ ꯀꯥꯏꯅ ꯇꯧꯔꯤꯗꯣ ꯑꯣꯏꯕ ꯌꯥꯕ ꯑꯃꯠꯇ ꯍꯦꯛ ꯍꯧꯗꯦ ꯏꯆꯦ ꯍꯣꯏꯗ ꯑꯋꯥꯊꯕꯤ ꯍꯧꯈꯤꯒꯨꯝ ꯇꯧꯗꯥꯏꯅꯦ ꯍꯧꯏ ꯏꯆꯦ ꯑꯃ ꯍꯦꯛ ꯄꯤꯔꯛꯂꯒꯦ ꯍꯣꯏ ꯏꯆꯦ ꯍꯥꯏꯔꯒ ꯆꯠꯀꯦ ꯇꯧꯏ ꯈꯪꯅꯤꯡ ꯑꯃꯨꯛ ꯅꯤꯡꯁꯤꯡꯂꯛꯇꯨꯅ ꯍꯥꯏ ꯏꯍꯦ ꯑꯩꯅ ꯂꯥꯛꯂꯤꯁꯦ ꯏꯀꯥꯎꯕꯨ ꯀꯥꯎꯏ ꯌꯦꯡꯉꯨꯅꯦ ꯊꯥꯡꯒ ꯑꯃꯠꯇ ꯄꯨꯔꯛꯇꯦ ꯇꯧꯔꯤꯁꯤ ꯏꯆꯦ ꯊꯥꯡ ꯑꯃꯇꯪ ꯋꯥꯏꯖꯒꯦ ꯍꯣꯏ ꯇꯣꯝꯕꯤꯅ ꯃꯃꯧ ꯅꯨꯄꯤꯕꯨ ꯀꯧꯊꯣꯛꯏ ꯊꯣꯏꯕꯤ ꯆꯥꯛꯈꯨꯝꯒꯤ ꯊꯥꯡ ꯁꯨꯔꯤꯗꯣ ꯑꯃꯨꯛꯇ ꯄꯨꯊꯣꯔꯛꯎ ꯍꯥꯏ ꯊꯣꯏꯕꯤꯅ ꯊꯥꯡ ꯄꯨꯊꯣꯔꯛꯇꯨꯅ ꯄꯤ ꯏꯃꯥ ꯁꯤꯗ ꯂꯩꯔꯦ ꯂꯩꯃꯍꯜꯅ ꯊꯥꯡꯗꯨ ꯂꯧꯔꯤ ꯑꯗꯨꯒ ꯄꯨꯈ꯭ꯔꯤ ꯂꯩꯔꯤꯕ ꯗꯣꯝꯗ ꯆꯠꯂꯤ ꯇꯣꯝꯕꯤꯒꯤ ꯏꯪꯈꯣꯜ ꯌꯥꯝꯅ ꯆꯥꯎꯏ ꯂꯩꯁꯥꯕꯤꯁꯤꯡꯅ ꯁꯤꯡꯖꯨ ꯆꯥꯅꯤꯡꯂꯛꯂꯕꯗꯤ ꯁꯤꯡꯖꯨ ꯁꯨꯕꯒꯤ ꯃꯌꯥꯜ ꯊꯤꯕ ꯃꯥꯒꯤ ꯃꯌꯨꯝꯗ ꯍꯦꯛꯇ ꯂꯥꯛꯅꯩ 이와 와드나 ꯑꯗꯨꯝ ꯐꯪꯕ ꯍꯥꯏꯕꯗꯨ ꯑꯣꯏꯔꯦ ꯇꯣꯝꯕꯤꯅ ꯌꯨꯝꯒꯤ ꯃꯅꯤꯡꯗ ꯍꯧꯕ ꯑꯋꯥꯊꯕꯤ ꯑꯗꯨꯕꯨ ꯍꯦꯛꯅꯕ ꯍꯣꯠꯅꯩ ꯃꯃꯧ ꯅꯨꯄꯤꯗ ꯑꯃꯨꯛ ꯍꯥꯏ ꯌꯦꯡꯉꯣꯏ ꯅꯗꯣꯝꯆꯥ ꯂꯥꯛꯏꯁꯦ ꯁꯤꯡꯖꯨ ꯃꯌꯥꯜ ꯊꯤꯕꯅꯦꯌꯦ ꯅꯪꯅꯦ ꯇꯣꯅꯤꯡꯈꯣꯛꯀ ꯍꯧꯕꯗꯣ ꯈꯔ ꯑꯝꯇ ꯍꯦꯛꯎ ꯍꯣꯏ ꯏꯃꯥ ꯄꯨꯈ꯭ꯔꯤ ꯃꯄꯥꯜꯗꯨꯗ ꯀꯨꯝꯗꯨꯅ ꯂꯩꯃꯍꯜꯅ ꯁꯤꯡꯖꯨ ꯄꯥꯟ ꯐꯨꯛꯅꯕ ꯍꯣꯠꯅꯩ ꯁꯤꯃꯅ ꯈꯔ ꯆꯥꯎꯕ ꯇꯥꯏ ꯑꯩꯒꯤꯁꯤꯕꯨ ꯑꯃꯅꯗꯤ ꯌꯥꯔꯣꯏꯗ ꯑꯅꯤꯔ ꯀꯩꯅꯣ ꯐꯨꯛꯄ ꯍꯥꯏꯗꯨꯅꯤ ꯁꯣꯝꯗꯅ ꯂꯩꯍꯥꯎ ꯁꯅꯥꯅ ꯃꯄꯥꯜꯗ ꯊꯣꯔꯛꯇꯨꯅ ꯃꯒꯨ ꯏꯕꯨꯡꯉꯣꯗ ꯍꯥꯏ ꯃꯥꯖꯤ ꯆꯥꯏꯊꯕꯤꯒꯗꯕ ꯑꯣꯏꯔꯕꯗꯤ ꯅꯃꯧꯅ ꯏꯁꯤꯡ ꯁꯥꯍꯟꯖꯔꯦ ꯆꯥꯏꯊꯕꯤꯕ ꯌꯥꯔꯅꯤ ꯁꯥꯔꯕꯗꯤ ꯄꯨꯊꯣꯔꯛꯂꯣ ꯏꯀꯨ ꯍꯦꯛꯇ ꯆꯥꯏꯊꯔꯒꯦ ꯍꯣꯏ ꯕꯥꯖꯤ ꯏꯃꯨꯡ ꯆꯪꯗꯨꯅ ꯏꯁꯤꯡ ꯑꯁꯥꯕꯗꯨ ꯊꯥꯡꯗꯣꯛꯅꯕ ꯍꯣꯠꯅꯩ ꯍꯦꯝꯕꯅ ꯃꯅꯤꯡꯗ ꯆꯪꯁꯤꯜꯂꯤ ꯃꯆꯦꯒ ꯃꯅꯥꯎꯒꯅ ꯃꯩꯅꯥꯛꯇ ꯐꯝꯗꯨꯅ ꯂꯩꯔꯤꯕꯗꯨ ꯎꯏ ꯆꯪꯁꯤꯟꯗꯨꯅ ꯍꯥꯏ ꯇꯣꯟꯗꯣꯟꯕ ꯅꯪꯗꯤ ꯅꯨꯡꯉꯥꯏꯅ ꯃꯩꯒ ꯇꯤꯛꯇ ꯂꯩꯔꯕꯣꯏꯔꯦ ꯊꯕꯛ ꯈꯔ ꯇꯧꯁꯤꯟꯕ ꯌꯥꯗ꯭ꯔꯥ ꯅꯪꯕꯨ ꯀꯩꯅꯣ ꯇꯧꯗꯣꯏꯕꯨ ꯇꯧ ꯉꯥꯏꯍꯥꯛ ꯐꯝꯃꯤꯅꯤ 마수 펌ꯊꯩ ꯃꯆꯦꯗ ꯑꯃꯨꯛ ꯌꯦꯡꯗꯨꯅ ꯍꯥꯏ ꯆꯦ ꯅꯪꯗꯤ ꯀꯩꯗꯧꯉꯩ ꯆꯠꯇꯣꯏꯕ ꯍꯌꯦꯡ ꯆꯠꯂꯅꯤ ꯑꯗꯨꯗꯤ ꯍꯌꯦꯡ ꯑꯌꯨꯛꯇꯤ ꯏꯟꯖꯥꯡ ꯑꯍꯥꯎꯕ ꯑꯃ ꯆꯥꯔꯁꯦ ꯅꯆꯟꯅꯨꯄꯤꯒꯤ ꯃꯈꯨꯠ ꯌꯦꯡꯕ ꯑꯣꯏꯅ ꯌꯥꯏꯌꯦ ꯆꯥꯁꯤ ꯇꯣꯟꯗꯣꯟꯕꯅ ꯍꯥꯏ ꯇꯌꯥꯏ ꯅꯅꯥꯎ ꯑꯣꯏꯅ ꯍꯥꯏꯒꯗꯧꯕ ꯋꯥꯗꯤ ꯅꯪ ꯍꯧꯖꯤꯛ ꯅꯨꯄꯤ ꯊꯤꯔꯕꯅꯤꯅ
ꯅꯨꯄꯤꯅ ꯑꯃꯨꯛ ꯉꯝꯈꯤꯅꯤ ꯁꯤꯅꯤꯀꯣ ꯍꯦꯉꯥꯡ ꯑꯩ ꯅꯪꯗꯧ ꯇꯧꯖꯔꯣꯏ ꯅꯪꯗꯧꯅ ꯅꯨꯄꯤꯅ ꯉꯝꯍꯜꯂꯣꯏ ꯑꯩꯗꯤ ꯏꯁ ꯑꯩꯕꯨ ꯅꯨꯄꯤꯅ ꯉꯝꯕꯒꯥꯏ ꯅꯪꯕꯨ ꯅꯨꯄꯤꯅ ꯉꯝꯗꯦ ꯍꯥꯏꯒꯦꯔꯣ ꯊꯣꯏꯅꯨꯅ ꯌꯥꯔꯦ ꯇꯨꯃꯤꯟ ꯂꯩꯔꯣ ꯅꯈꯣꯏ ꯑꯅꯤ ꯑꯇꯣꯝꯕ ꯅꯪꯁꯨ ꯀꯅꯥꯅꯣ ꯍꯥꯏꯕꯁꯦ ꯅꯆꯦꯅ ꯃꯁꯛ ꯃꯨꯟꯅ ꯈꯪꯂꯕꯅꯤ ꯍꯦꯝꯕ ꯅꯪꯁꯨ ꯃꯉꯥꯏ ꯈꯔꯇ ꯉꯥꯏꯔꯦ ꯅꯪꯁꯨ ꯅꯪꯒꯤ ꯑꯁꯦꯡꯕ ꯃꯁꯛꯇꯣ ꯈꯪꯂꯛꯀꯗꯧꯕ ꯏꯁ ꯅꯣꯏꯒꯤꯁꯦ ꯑꯩꯕꯨ ꯌꯥꯝ ꯊꯥꯖꯗꯕꯩ ꯋꯥꯔꯅꯤ ꯑꯩꯗꯤ ꯑꯩꯈꯣꯏ ꯇꯣꯟꯗꯣꯟꯕꯗꯧꯅ ꯅꯨꯄꯤꯅ ꯁꯨꯡꯉꯝ ꯉꯝꯍꯜꯂꯣꯏ ꯅꯨꯄꯤꯒꯤ ꯈꯨꯗꯣꯏ ꯃꯇꯣꯟꯗ ꯑꯩꯗꯤ ꯁꯨꯡꯎ ꯍꯦꯛ ꯎꯉꯣꯏꯕ ꯇꯣꯟꯗꯣꯟꯕꯅ ꯍꯦꯔ ꯇꯌꯥꯏꯒꯤ ꯋꯥꯗꯣ ꯋꯥꯀꯥꯏ ꯑꯃ ꯌꯥꯎꯏ ꯑꯗꯨꯋꯥꯏꯗ ꯇꯣꯛꯍꯧꯔꯣ ꯑꯁꯦꯡꯕ ꯍꯥꯏꯔꯛꯄꯁꯦ ꯁꯥꯎꯅꯤꯡꯕ꯭ꯔꯅꯤ ꯅꯪꯕꯨ ꯇꯨꯃꯤꯟ ꯂꯩꯖꯧ ꯍꯥꯏꯁꯤꯅꯤ ꯇꯨꯃꯤꯟꯅ ꯑꯃꯨꯛ ꯂꯩꯅꯩ ꯂꯩꯍꯥꯎ ꯁꯅꯥꯅ ꯃꯒꯨꯒꯤ ꯏꯁꯤꯡ ꯑꯁꯥꯕꯗꯨ ꯃꯄꯥꯜꯗ ꯊꯥꯡꯗꯣꯛꯏ ꯃꯁꯤ ꯏꯁꯤꯡ ꯑꯁꯥꯕꯗꯣ ꯁꯤꯗ ꯂꯩꯔꯤ ꯌꯥꯔꯦ ꯖꯝ ꯂꯥꯎꯅ ꯑꯝꯇ ꯆꯥꯏꯊꯔꯨꯔꯒꯦ ꯍꯥꯏꯅꯔꯤꯉꯩ ꯇꯥꯟꯖꯥꯁꯤꯗ ꯅꯨꯄꯥ ꯑꯃ ꯆꯪꯂꯛꯏ ꯇꯣꯃꯩꯅ ꯍꯥꯏꯔꯛꯏ ꯑꯩ ꯂꯥꯛꯏꯌꯦ ꯇꯣꯃꯩ ꯅꯪ ꯂꯥꯛꯏꯗꯅ ꯏꯃꯧ ꯏꯕꯦꯝꯃ ꯃꯤ ꯂꯥꯛꯏ ꯐꯝꯗꯕ ꯐꯤꯗꯥ ꯑꯝꯇ ꯄꯨꯊꯣꯔꯛꯑꯣ ꯍꯣꯏ ꯕꯥꯁꯤ ꯇꯣꯃꯩꯅ ꯕꯦꯝꯃ ꯌꯥꯔꯅꯤ ꯑꯩ ꯐꯝꯂꯔꯣꯏꯒꯦ ꯉꯥꯏꯍꯥꯛ ꯐꯝꯗ꯭ꯔꯕꯗꯤ ꯀꯩꯅꯣ ꯂꯩꯍꯥꯎ ꯁꯅꯥꯅ ꯏꯃꯨꯡꯗꯒꯤ ꯃꯣꯔꯥ ꯑꯃ ꯂꯧꯊꯣꯛꯂꯨꯗꯨꯅ ꯄꯤꯔꯦ ꯃꯗꯨꯗ ꯇꯣꯃꯩ ꯐꯝꯂꯤ ꯆꯥꯎꯔꯦꯜꯅ ꯃꯃꯧ ꯅꯨꯄꯤꯗ ꯍꯥꯏ ꯏꯃꯧ ꯏꯕꯦꯝꯃ ꯆꯥꯔ ꯁꯪꯒꯣꯝꯂ ꯑꯃꯨꯛꯇ ꯁꯦꯝꯃꯛꯎ ꯍꯣꯏ ꯕꯥꯁꯤ ꯇꯣꯃꯩꯅ ꯍꯥꯏ ꯌꯥꯔꯅꯤ ꯑꯩ ꯍꯧꯖꯤꯛꯇ ꯊꯛꯂꯒ ꯂꯥꯛꯄꯗ ꯉꯥꯏꯔꯦ ꯁꯦꯝꯂꯨꯔꯅꯨ ꯊꯛꯈꯣ ꯀꯔꯤꯅꯣ ꯊꯛꯂꯔꯣꯏꯒꯦ ꯏꯃꯧ ꯅꯨꯄꯤꯒꯤ ꯃꯈꯨꯠ ꯌꯦꯡꯉꯨꯗ ꯅꯪꯕꯣ ꯅꯣꯡꯃ ꯂꯥꯛꯂꯒ ꯌꯦꯡꯒꯦ ꯁꯥꯎꯕ ꯌꯥꯗꯦꯀꯣ ꯂꯩꯍꯥꯎ ꯁꯅꯥ ꯏꯃꯨꯡꯗ ꯆꯪꯉꯤ ꯃꯈꯣꯏꯒꯤ ꯀꯥꯗ ꯆꯪꯉꯤ ꯂꯩꯔꯤꯕ ꯐꯃꯨꯡꯗꯨꯗ ꯐꯝꯊꯩ ꯁꯣꯔ ꯁꯥꯡꯕ ꯑꯃ ꯍꯣꯟꯗꯣꯛꯇꯨꯅ ꯍꯥꯏꯖꯩ ꯉꯁꯥꯏ ꯑꯌꯨꯛ ꯃꯝꯂꯤꯉꯩ ꯃꯇꯝꯗꯒꯤ ꯊꯕꯛ ꯇꯧꯔꯛꯄꯗꯨꯅ ꯍꯧꯖꯤꯛ ꯐꯥꯎꯕ ꯍꯦꯛ ꯄꯣꯊꯥꯗ꯭ꯔꯤ ꯑꯩꯁꯦ ꯃꯧ ꯑꯅꯧꯕꯤꯒꯤ ꯄꯨꯟꯁꯤꯁꯦ ꯑꯁꯨꯝꯅ ꯇꯧꯕ꯭ꯔꯥ ꯋꯥꯔꯦꯗ ꯑꯩ ꯉꯥꯏꯍꯥꯛꯇꯤ ꯍꯦꯛ ꯄꯣꯊꯥꯐꯥꯎ ꯐꯪꯗꯦꯕ ꯑꯃꯅ ꯑꯃꯨꯛ ꯑꯩ ꯈꯪꯗ꯭ꯔꯦꯗ ꯃꯅꯤꯡ ꯑꯗꯣꯝꯗꯒꯤ ꯑꯔꯨꯕꯤꯅ ꯂꯧꯔꯛꯏ ꯍꯣꯏ ꯏꯆꯦ ꯆꯥꯛꯈꯨꯝꯁꯤꯕꯨ ꯃꯤ ꯂꯩꯇ꯭ꯔꯣ ꯆꯐꯨ ꯃꯍꯤꯁꯤ ꯁꯧ ꯃꯥꯜꯂꯦ ꯆꯥꯛ ꯊꯣꯡꯂꯕꯗꯤ ꯆꯥꯛꯈꯨꯝꯗ ꯂꯩꯕ ꯀꯩꯗꯧꯒꯦ ꯆꯐꯨ ꯃꯍꯤꯁꯦ ꯕꯨꯗ꯭ꯔꯨꯝ ꯁꯧꯔꯦ ꯂꯩꯍꯥꯎ ꯁꯅꯥ ꯃꯃꯥꯏ ꯐꯠ ꯂꯩꯗꯨꯅ ꯆꯥꯛꯈꯨꯝꯂꯣꯝꯗ ꯑꯃꯨꯛ ꯆꯪꯉꯤ ꯇꯣꯃꯩꯅ ꯆꯥꯎꯔꯦꯜꯗ ꯍꯥꯏ ꯕꯨꯙꯨ ꯉꯔꯥꯡꯗꯤ ꯑꯩꯈꯣꯏ ꯁꯥꯒꯩꯒꯤꯁꯨ ꯂꯨꯍꯣꯡꯕ ꯑꯃ ꯌꯥꯎꯗꯅ ꯂꯥꯛꯄ ꯉꯝꯍꯧꯗ꯭ꯔꯦ ꯁꯥꯎꯕ ꯌꯥꯗꯦꯀꯣ ꯄꯣꯠꯌꯦꯡ ꯄꯤꯒꯦ ꯍꯥꯏꯗꯅ ꯑꯩ ꯂꯥꯛꯂꯤꯕꯅꯤ ꯑꯩꯗꯤ ꯏꯇꯥꯎꯕꯨ ꯌꯥꯝ ꯌꯥꯎꯍꯟꯅꯤꯡꯕꯅꯤ ꯍꯟꯗꯛ ꯂꯨꯍꯣꯡꯉꯤꯕꯁꯤꯅꯁꯨ ꯑꯩꯒꯤꯗꯤ ꯂꯣꯏꯔꯦꯗꯣ ꯃꯇꯥꯡ ꯍꯦꯛ ꯆꯥꯟꯅꯗꯕ ꯍꯥꯏꯗꯨꯅꯤꯗ ꯃꯇꯥꯡ ꯆꯥꯟꯅꯗ꯭ꯔꯕꯅꯤꯅ ꯀꯔꯤꯗꯤ ꯎꯄꯥꯏ ꯂꯩ ꯕꯨꯙꯨ ꯁꯦ ꯑꯩꯅ ꯉꯝꯕ ꯁꯦꯜ ꯈꯔ ꯄꯣꯠꯌꯦꯡ ꯑꯗꯨ ꯄꯥꯡꯕꯅꯤ ꯍꯥꯏꯔꯒ ꯐꯨꯔꯤꯠꯈꯥꯎꯗꯒꯤ ꯁꯦꯜ ꯂꯧꯊꯣꯛꯇꯨꯅ ꯄꯤ ꯆꯥꯎꯔꯦꯜꯅ ꯍꯥꯏ ꯌꯥꯝꯃꯟꯈ꯭ꯔꯦ ꯌꯥꯝꯗꯕꯅꯤꯗ ꯀꯩꯁꯨ ꯇꯣꯃꯩꯅ ꯑꯃꯨꯛ ꯍꯥꯏ ꯏꯇꯥꯎ ꯍꯌꯦꯡ ꯅꯁꯨꯒꯤ ꯄꯥꯟꯗꯗꯤ ꯁꯣꯏꯗꯅ ꯌꯥꯎꯔꯒꯦꯀꯣ ꯍꯣꯏ ꯑꯗꯨꯗꯤ ꯑꯩ ꯑꯃꯨꯛ ꯆꯠꯂꯒꯦ ꯑꯁꯣꯝꯗ ꯊꯕꯛꯅ ꯃꯩ ꯍꯧꯍꯧꯔꯤ ꯀꯔꯤꯝꯇꯁꯨ ꯆꯥ ꯊꯛꯇ꯭ꯔꯦ ꯇꯧꯔꯤꯁꯦ ꯅꯣꯡꯃ ꯂꯥꯛꯂꯒꯅꯦ ꯐꯖꯅ ꯆꯥꯔꯒꯦ ꯊꯛꯂꯒꯦ ꯍꯣꯏ ꯇꯣꯃꯩ ꯆꯠꯈꯤ ꯆꯥꯎꯔꯦꯜ ꯏꯃꯨꯡꯗ ꯃꯃꯥꯏ ꯂꯩꯁꯤꯟꯒꯦ ꯍꯥꯏꯅ ꯍꯦꯛ ꯇꯧꯕꯒ ꯃꯆꯥꯅꯨꯄꯤ ꯊꯣꯏꯅꯨ ꯆꯪꯂꯛꯏ ꯊꯣꯏꯅꯨ ꯃꯄꯥꯅ ꯃꯈꯨꯠꯇ ꯁꯦꯜ ꯄꯥꯏꯔꯤꯕꯗꯨ ꯎꯔꯗꯨꯅ ꯃꯈꯨꯠ ꯈꯣꯟꯖꯦꯜ ꯑꯗꯨ ꯍꯥꯏꯐꯦꯠ ꯅꯧꯊꯔꯗꯨꯅ ꯍꯥꯏ ꯃꯁꯤ ꯃꯥꯃꯁꯦ ꯄꯣꯠꯌꯦꯡ ꯊꯤꯟꯕ ꯂꯥꯛꯑꯝꯃꯤꯔꯣ ꯑꯧ ꯂꯥꯛꯑꯝꯃꯤꯅꯤ ꯁꯦꯜꯗꯨꯕꯨ ꯕꯥꯖꯤ ꯀꯩꯗꯧꯔꯦ ꯃꯥꯃꯅ ꯄꯤꯔꯝꯕ ꯄꯣꯠꯌꯦꯡ ꯁꯦꯜ ꯑꯗꯨꯃꯗꯤ ꯕꯥꯖꯤ ꯅꯆꯥ ꯑꯩꯉꯣꯟꯗ ꯄꯤꯔꯣ ꯌꯦꯡꯉꯣ ꯅꯆꯥ ꯅꯤꯡꯉꯣꯜ ꯑꯩꯁꯨ ꯌꯨꯝꯁꯤꯗ ꯂꯥꯛꯇꯨꯅ ꯂꯩꯗꯨꯅ ꯄꯨꯝꯅꯃꯛ ꯊꯕꯛ ꯏꯪꯈꯥꯡ ꯍꯣꯠꯅꯔꯤꯕꯅꯤ ꯅꯆꯥ ꯑꯩꯁꯦ ꯋꯥꯔꯕꯅꯤ ꯃꯗꯨꯃꯗꯤ ꯑꯩꯉꯣꯟꯗ ꯄꯤꯔꯣ ꯃꯁꯤ ꯄꯤꯕ ꯌꯥꯕ ꯅꯠꯇꯦ ꯀꯩꯒꯤꯅꯣ ꯕꯥꯖꯤ ꯄꯤꯕ ꯌꯥꯕ ꯅꯠꯇꯦꯕꯣ ꯌꯥꯅꯤ ꯁꯦ ꯄꯤꯔꯣꯕ ꯅꯆꯥ ꯑꯩꯁꯦ ꯁꯦꯜꯒ ꯑꯃꯠꯇ ꯄꯥꯏꯕ ꯅꯠꯇ꯭ꯔꯦ ꯇꯠꯂꯕꯅꯤ ꯍꯥꯏꯕ ꯌꯥꯔꯣꯏ ꯍꯥꯏꯕꯅꯤꯅꯦ ꯅꯪꯕꯨ ꯌꯥꯅꯤ ꯍꯥꯏꯕ ꯕꯥꯖꯤ ꯁꯦ ꯄꯤꯔꯣꯕ ꯕꯥꯖꯤꯗꯤ ꯃꯔꯝ ꯌꯥꯝ ꯃꯣꯛꯄꯅꯦꯕ ꯅꯆꯥ ꯅꯤꯡꯉꯣꯜ ꯂꯩꯅ ꯅꯣꯡ ꯐꯥꯗꯣꯛ ꯍꯦꯛ ꯍꯥꯏꯕꯁꯤꯗ ꯍꯔꯥꯎꯅ ꯄꯤꯅꯤꯡꯗꯕꯅꯤ ꯁꯦꯕ ꯄꯤꯔꯣ ꯅꯃꯥꯗꯒꯤ ꯂꯧ ꯑꯩꯉꯣꯟꯗ ꯍꯥꯏꯔꯛꯀꯅꯨ ꯃꯈꯨꯠꯇ ꯁꯦꯜ ꯄꯥꯏꯗꯨꯅ ꯂꯩꯔꯕꯁꯤꯕꯨ ꯀꯣꯛ ꯍꯦꯛ ꯄꯤꯊꯣꯛꯅꯤꯡꯗꯦ ꯕꯥꯖꯤ ꯅꯆꯥ ꯅꯃꯧ ꯑꯇꯩꯅ ꯎꯈ꯭ꯔꯗꯤ ꯃꯆꯥ ꯅꯤꯡꯉꯣꯜꯗ ꯁꯦꯜ ꯊꯩꯗꯣꯏ ꯍꯥꯏꯅ ꯑꯃꯨꯛ ꯄꯥꯎꯊꯪꯅꯕꯤꯔꯅꯤ ꯁꯦ ꯁꯠꯄꯤꯔꯣ ꯄꯤꯔꯣ ꯍꯥꯏꯔꯒ ꯑꯩꯈꯣꯏ ꯕꯥꯖꯤꯁꯦ ꯀꯩꯅꯣꯝꯅꯤꯅ ꯕꯥꯖꯤ ꯑꯩꯁꯤ ꯅꯪꯒꯤ ꯅꯆꯥꯅꯤ ꯑꯩꯕꯨ ꯅꯨꯡꯁꯤꯗ꯭ꯔꯕꯣ ꯀꯩꯅꯣ ꯄꯤꯔꯛꯇꯕ ꯇꯥꯔꯦ ꯍꯥꯏꯗꯨꯅ ꯀꯥꯟꯅꯔꯣꯏ ꯈꯟ ꯐꯠ ꯆꯪꯁꯤꯟꯗꯨꯅ ꯃꯄꯥꯒꯤ ꯃꯈꯨꯠꯇꯒꯤ ꯁꯦꯜ ꯑꯗꯨ ꯍꯦꯛꯇ ꯃꯨꯜꯂꯤ ꯅꯝꯗꯅ ꯃꯨꯜꯂꯤ ꯅꯣꯛꯐꯦꯠ ꯇꯧꯔꯒ ꯍꯥꯏꯖꯩ ꯁꯤ ꯑꯣꯏꯔꯗꯤ ꯌꯥꯔꯦꯗꯅ ꯍꯔꯥꯎꯅ ꯏꯃꯨꯡꯗ ꯆꯪꯈꯤ ꯆꯥꯎꯔꯦꯜꯅ ꯍꯥꯏꯖꯩ ꯁꯦꯜꯁꯤ ꯐꯪꯂꯕꯅꯤꯅ ꯃꯁꯤ ꯍꯔꯥꯎꯔꯦꯅꯦ ꯏꯆꯥꯁꯤꯡ ꯑꯁꯤꯅ ꯁꯦꯜ ꯊꯨꯝꯅ ꯃꯔꯣꯜ ꯑꯃ ꯆꯣꯞꯄꯅꯤ ꯀꯔꯝꯕ ꯊꯣꯛꯂꯒꯗꯣꯏꯕ ꯃꯃꯥꯏ ꯑꯃꯨꯛ ꯂꯩꯊꯣꯔꯛꯏ ꯁꯨꯃꯥꯡꯗ ꯀꯨꯝꯊꯩ ꯊꯣꯡꯒꯥꯜ ꯑꯗꯣꯝꯗ ꯌꯦꯡꯗꯨꯅ ꯍꯥꯏꯖꯩ ꯂꯩ ꯃꯍꯜꯗꯨꯕꯨ ꯏꯁꯤꯡ ꯑꯁꯥꯕꯗꯨ ꯏꯪꯈꯤꯕ ꯇꯥꯔꯦ ꯍꯥꯏꯅ ꯈꯟꯗꯨꯅ ꯃꯗꯨ ꯄꯨꯗꯨꯅ ꯆꯥꯏꯊꯕ ꯃꯍꯥꯛ ꯆꯠꯈ꯭ꯔꯦ ꯂꯩ ꯃꯍꯜꯁꯨ ꯀꯔꯤ ꯀꯔꯤꯅꯣ ꯈꯔ ꯍꯦꯛꯄ ꯂꯣꯏꯔꯗꯨꯅ ꯃꯪꯒꯣꯜ ꯑꯗꯣꯝꯗ ꯂꯥꯛꯏ ꯇꯣꯝꯕꯤꯅ
ꯗꯥꯏꯔꯤꯗ ꯊꯝꯂꯤꯕ ꯃꯅꯥ ꯃꯁꯤꯡ ꯑꯗꯨꯗ ꯌꯦꯡꯗꯨꯅ ꯍꯥꯏ, ꯂꯩꯃꯍꯜ, ꯑꯩꯅꯁꯨ ꯀꯔꯤ ꯀꯔꯤꯅꯣ ꯈꯔ ꯍꯦꯛꯂꯕꯅꯤ, ꯁꯤ ꯀꯩꯁꯨ ꯄꯨꯈ꯭ꯔꯣ. ꯅꯠꯇꯦ ꯅꯪꯕꯨ ꯁꯤꯕꯨ ꯀꯔꯝꯍꯥꯏꯅ ꯄꯨꯗꯧꯔꯤꯅꯣꯅꯦ? ꯈꯪꯗꯦ ꯇꯧꯔꯤꯁꯤ ꯏꯆꯦ, ꯌꯨꯝꯗꯒꯤ ꯊꯨꯃꯣꯛ ꯃꯆꯥ ꯑꯃ ꯄꯨꯔꯝꯗꯤ ꯐꯗꯧꯕ. ꯇꯣꯝꯕꯤꯅ ꯃꯃꯧ ꯅꯨꯄꯤꯗ ꯍꯥꯏ. ꯕꯦꯝꯃ, ꯏꯃꯨꯡꯗꯒꯤ ꯊꯨꯃꯣꯛ ꯑꯃꯇꯪ ꯄꯨꯊꯣꯔꯛꯎ. ꯊꯣꯏꯕꯤꯅ ꯏꯃꯨꯡ ꯆꯪꯗꯨꯅ ꯊꯨꯃꯣꯛ ꯑꯃ ꯂꯧꯊꯣꯛꯇꯨꯅ ꯄꯨꯊꯣꯔꯛꯏ. ꯁꯤꯗ ꯂꯩꯔꯦ ꯏꯃꯥ. ꯂꯩꯃꯍꯜ, ꯁꯤꯗ ꯍꯥꯞꯄꯣ, ꯄꯨꯂꯞ ꯍꯦꯛ ꯄꯨꯈ꯭ꯔꯣ, ꯃꯁꯤꯅ ꯐꯔꯅꯤ. ꯑꯗꯨꯅ ꯐꯇꯥꯏꯌꯦ ꯏꯆꯦ. ꯍꯦꯛꯂꯕ ꯃꯌꯥꯟꯁꯤꯡꯗꯨ ꯊꯨꯃꯣꯛ ꯑꯗꯨꯗ ꯂꯣꯏꯅ ꯍꯥꯞꯆꯤꯜꯂꯤ. ꯂꯩꯃꯍꯜꯅ ꯃꯈꯣꯏꯗ ꯍꯥꯏꯔꯝꯃꯤ. ꯏꯆꯦ, ꯍꯣꯔꯦꯟꯗꯣ ꯈꯔ ꯉꯟꯅ ꯂꯥꯛꯎꯀꯣ. ꯊꯣꯏꯕꯤ, ꯅꯪꯁꯨ ꯈꯔ ꯍꯦꯛ ꯉꯜꯂꯛꯎ. ꯀꯔꯤ ꯀꯩꯅꯣ ꯈꯔ ꯁꯦꯝꯕ ꯌꯥꯎꯔꯅꯤ. ꯍꯣꯏ ꯏꯗꯣꯝꯆꯥ. ꯑꯗꯨꯗꯤ ꯏꯆꯦ, ꯑꯩ ꯑꯃꯨꯛ ꯆꯠꯂꯨꯈꯤꯒꯦ. ꯍꯣꯏ. ꯊꯨꯃꯣꯛꯁꯦ ꯑꯩꯒꯤ ꯀꯣꯛꯁꯤꯗ ꯑꯃꯨꯛꯇ ꯊꯣꯡꯒꯠꯂꯧꯔꯨꯁꯦ. ꯑꯁꯨꯝꯅ ꯊꯨꯃꯣꯛꯇꯨ ꯄꯨꯗꯨꯅ ꯃꯍꯥꯛ ꯊꯣꯛꯂꯛꯏ. ꯅꯥꯀꯜꯒꯤ ꯌꯨꯝ ꯑꯗꯣꯝꯗ ꯍꯥꯏꯖꯤꯟꯗꯨꯅ ꯃꯥꯅ ꯀꯧꯏ. ꯀꯕꯣꯛꯂꯩ, ꯀꯕꯣꯛꯂꯩ, ꯀꯗꯥꯏꯗ ꯂꯩꯒꯦꯅꯦꯍꯦ ꯀꯕꯣꯛꯂꯩ ꯅꯪꯕꯣ? ꯁꯪꯒꯣꯏ ꯑꯗꯣꯝꯗꯒꯤ ꯊꯣꯔꯛꯇꯨꯅ ꯈꯨꯝꯃꯤ. ꯍꯣꯏ ꯏꯆꯦ, ꯑꯩ ꯁꯤꯗ ꯂꯩꯌꯦ. ꯂꯨꯍꯣꯡ ꯅꯣꯡꯉꯥꯟꯕꯒꯤ ꯃꯤ ꯂꯥꯛꯀꯅꯤ, ꯅꯪꯁꯨ ꯌꯥꯎꯒꯗꯕꯅꯤꯀꯣ, ꯁꯣꯏꯕ ꯌꯥꯔꯣꯏ. ꯈꯔ ꯉꯟꯅ ꯍꯦꯛ ꯂꯥꯛꯑꯣ. ꯀꯕꯣꯛꯂꯩꯅ ꯅꯣꯛꯐꯦꯠ ꯇꯧꯗꯨꯅ ꯍꯥꯏ. ꯑꯩꯗꯤ ꯄꯥꯎ ꯂꯥꯛꯇꯦ ꯍꯥꯏꯗꯨꯅ ꯂꯩꯔꯤꯕꯅꯤꯅꯦ. ꯉꯟꯅ ꯂꯥꯛꯎꯀꯣ. ꯍꯣꯏ ꯏꯆꯦ. ꯂꯩꯃꯍꯜ ꯃꯍꯥꯛꯅ ꯄꯥꯎ ꯍꯥꯏꯕ ꯌꯥꯕ ꯈꯔꯁꯨ ꯍꯥꯏꯔꯝꯂꯒ ꯃꯌꯨꯝꯂꯣꯝꯗ ꯍꯜꯂꯤ. ꯃꯌꯨꯝ ꯌꯧꯔꯦ. ꯃꯀꯣꯛꯇꯒꯤ ꯊꯨꯃꯣꯛꯇꯨ ꯊꯥꯡꯊꯗꯨꯅ ꯙꯔꯤꯗꯨꯗ ꯊꯝꯃꯤ. ꯆꯥꯎꯔꯦꯜ ꯊꯣꯛꯂꯛꯏ. ꯃꯥꯅꯕꯨ ꯍꯥꯏꯔꯦ. ꯅꯪ ꯍꯜꯂꯛꯂꯕ꯭ꯔꯥ? ꯍꯣ, ꯍꯜꯂꯛꯑꯦ. ꯀꯔꯤ ꯀꯩꯅꯣ ꯈꯔ ꯍꯦꯛ ꯊꯤꯔꯛꯄꯅꯤ. ꯃꯁꯤꯅ ꯌꯥꯔꯅꯤ. ꯅꯆꯥꯅꯃꯧꯁꯤꯡꯁꯦ ꯃꯥꯒꯤ ꯊꯣꯛꯄ ꯄꯪꯂꯩꯗ ꯃꯔꯩꯔꯤꯁꯦ. ꯅꯪꯅ ꯍꯥꯏꯔꯒ ꯀꯔꯤ ꯀꯩꯅꯣ ꯈꯔ ꯇꯧꯁꯤꯜꯍꯜꯂꯨ. ꯅꯪꯗꯤ ꯃꯄꯥ ꯅꯠꯇ꯭ꯔꯣ? ꯅꯪꯗꯤ ꯍꯥꯏꯕ ꯌꯥꯗ꯭ꯔꯣ? ꯅꯆꯥꯁꯤꯡ ꯑꯁꯤꯕꯨ ꯃꯄꯥ ꯑꯩꯅ ꯍꯥꯏꯕ ꯏꯟꯕ ꯀꯅꯥꯕꯨ ꯌꯥꯎꯕꯒꯦ? ꯅꯪꯅ ꯍꯥꯏ. ꯑꯗꯨꯃꯥꯏꯅ ꯀꯟꯊꯣꯛꯂꯒ ꯑꯗꯨꯝ ꯍꯦꯛ ꯂꯩꯌꯨꯀꯣ ꯅꯪ ꯍꯥꯏꯁꯤ. ꯂꯩꯃꯍꯜꯅ ꯃꯃꯧ ꯅꯨꯄꯤ ꯑꯇꯣꯝꯕꯤꯕꯨ ꯀꯧꯏ. ꯑꯔꯨꯕꯤ, ꯅꯪ ꯑꯃꯨꯛꯇ ꯃꯄꯥꯁꯤꯗ ꯊꯣꯛꯂꯛꯎ ꯍꯩ. ꯆꯥꯎꯔꯦꯜꯅ, ꯑꯩ ꯇꯥꯗꯕꯅꯤ ꯍꯣꯏ ꯐꯥꯎꯗ ꯐꯠ ꯆꯠꯂꯨꯒꯦ. ꯁꯦꯜ ꯊꯨꯝ ꯑꯃꯨꯛꯇ ꯄꯥꯅꯔꯨꯒꯦ. ꯍꯣꯏ, ꯀꯨꯏꯕꯗꯤ ꯀꯨꯏꯕꯤꯔꯛꯀꯅꯨꯀꯣ. ꯆꯥꯎꯔꯦꯜ ꯊꯣꯛꯈꯤ. ꯑꯔꯨꯕꯤ ꯆꯪꯁꯤꯜꯂꯛꯇꯨꯅ ꯍꯥꯏꯔꯦ. ꯏꯃꯥ, ꯀꯔꯤ ꯍꯥꯏꯒꯦ? ꯍꯥꯏ, ꯏꯃꯥꯅ ꯄꯨꯔꯛꯂꯤꯕ ꯁꯤꯡꯖꯨ ꯃꯌꯥꯜꯁꯤꯡꯁꯦ ꯐꯖꯅ ꯆꯥꯝꯂꯒ ꯐꯖꯅ ꯁꯣꯏꯕ ꯍꯧꯔꯣ, ꯅꯨꯡꯁꯥꯗ ꯐꯧꯗꯣꯛꯍꯧꯅꯅꯕ. ꯑꯔꯨꯕꯤ ꯌꯥꯝꯅ ꯇꯟꯕ ꯑꯃꯒꯤ ꯃꯑꯣꯡꯗ. ꯑꯁ, ꯇꯟꯈ꯭ꯔꯦꯗ ꯑꯣꯟꯊꯣꯛꯅ ꯑꯁꯨꯛ ꯌꯥꯝꯕꯁꯦ. ꯇꯜꯂꯤ ꯍꯥꯏꯗꯨꯅ ꯇꯧꯗꯕ ꯌꯥꯔꯤꯕ꯭ꯔꯣ? ꯁꯠ ꯇꯧ, ꯊꯦꯡꯈꯤꯅꯤ. ꯍꯣꯏ, ꯇꯧꯒꯦ. ꯑꯗꯣ ꯁꯤ ꯃꯌꯥꯝꯁꯦ ꯑꯩ ꯊꯟꯇꯅ ꯇꯧꯕꯗꯤ ꯑꯩ ꯉꯝꯃꯣꯏꯀꯣ. ꯏꯅꯝꯃꯕꯨꯁꯨ ꯈꯔ ꯍꯥꯏꯕꯤꯌꯨ. ꯅꯈꯣꯏꯅꯅꯦ ꯊꯕꯛꯇ ꯂꯧꯇꯥꯅꯈꯤꯕꯁꯤꯅꯕꯀꯣ. ꯍꯣꯏ, ꯏꯃꯥ ꯃꯥꯕꯨ ꯀꯧꯊꯣꯛꯂꯨꯒꯦ, ꯅꯪ ꯍꯧ. ꯍꯥꯏꯔꯒ ꯏꯃꯨꯡꯗ ꯆꯪꯗꯨꯅ ꯃꯆꯥꯅꯨꯄꯤꯕꯨ ꯀꯧꯏ. ꯊꯣꯏꯅꯣ, ꯏꯃꯥꯒꯤ ꯕꯦꯝꯃ, ꯍꯩ, ꯅꯪ ꯊꯣꯛꯂꯛꯎ. ꯍꯤꯞꯂꯤꯕ꯭ꯔꯥ ꯀꯩꯅꯣ? ꯍꯧꯒꯠꯂꯨꯅ ꯍꯩ. ꯏꯃꯥ, ꯑꯩ ꯐꯃꯨꯡꯗ ꯂꯩ. ꯍꯧꯖꯤꯛꯄꯨ ꯐꯃꯨꯡꯗ ꯂꯩꯕ ꯃꯇꯝꯂꯣ? ꯍꯧꯒꯠꯂꯨ. ꯃꯪꯒꯣꯜꯗ ꯂꯩꯔꯤꯁꯦ ꯇꯧꯁꯤꯜꯂꯨ ꯂꯥꯎ. ꯀꯩ ꯑꯃꯨꯛ ꯇꯧ ꯍꯥꯏꯔꯤꯅꯣ? ꯊꯕꯛꯀꯤ ꯊꯕꯛ ꯉꯥꯛꯇꯅꯤꯅꯦ ꯅꯪꯕꯣ. ꯍꯧꯒꯠꯂꯨ. ꯄꯦꯜꯂꯕꯅꯤ ꯉꯦꯛ ꯍꯤꯞꯄꯁꯦ, ꯍꯤꯞꯐꯝ ꯍꯦꯛ ꯈꯪꯗꯦꯕ. ꯂꯩꯃꯍꯜ ꯏꯃꯨꯡꯗ ꯆꯪꯉꯤ. ꯃꯃꯧ ꯅꯨꯄꯤ ꯑꯍꯜꯅ ꯆꯥꯛ ꯊꯣꯡꯂꯤꯕꯗꯨ ꯎꯏ. ꯃꯥꯅ ꯍꯥꯏ. ꯆꯥꯛ ꯏꯁꯤꯡꯒꯤ ꯐꯤꯕꯝꯅ ꯀꯝꯗꯧꯔꯕ? ꯏꯃꯥ, ꯊꯣꯡꯂꯤ. ꯏꯃꯥꯕꯨ ꯆꯥꯛ ꯂꯥꯝꯕꯤꯔꯕ꯭ꯔꯣ? ꯂꯥꯝꯕꯒꯤ ꯅꯠꯇꯦꯗ, ꯆꯥꯛꯋꯥꯏ ꯈꯔ ꯂꯩꯕꯅꯤ, ꯃꯗꯨꯁꯨ ꯐꯨꯠꯀꯗꯕꯅꯤ. ꯍꯋꯥꯏ ꯉꯧꯕ ꯈꯣꯠꯄꯗꯣ ꯅꯪꯅꯦ ꯆꯥꯛꯇꯣ ꯍꯦꯛ ꯂꯣꯏꯕꯒ ꯑꯗꯨꯝ ꯇꯧꯔꯣꯀꯣ. ꯏꯃꯥꯅꯦ ꯃꯤ ꯈꯔ ꯍꯥꯏꯒꯗꯧ ꯋꯥꯠꯂꯤ, ꯑꯃꯨꯛꯇ ꯆꯠꯂꯒ ꯍꯥꯏꯔꯨꯒꯦ. ꯍꯣꯏ ꯏꯃꯥ. ꯂꯩꯃꯍꯜ ꯊꯣꯛꯈꯤ. ꯂꯩꯍꯧꯁꯅ ꯆꯥꯛꯂꯤꯕ ꯃꯩꯒꯤꯁꯤꯡꯗꯨ ꯃꯈꯨꯠꯇꯨꯅ ꯈꯔ ꯏꯟꯁꯤꯜꯂꯤ. ꯃꯧ ꯑꯅꯧꯕꯤ ꯍꯥꯏꯕꯗꯨ ꯃꯍꯥꯛ ꯇꯁꯦꯡꯂꯕꯅꯤ. ꯑꯗꯨꯅ ꯋꯥꯔꯕꯁꯨ ꯊꯕꯛ ꯄꯨꯝꯅꯃꯛ ꯇꯧꯕ ꯇꯥꯏ. ꯂꯩꯃꯍꯜꯅ ꯃꯆꯥ ꯌꯥꯏꯃꯗ ꯍꯥꯏ. ꯍꯩ, ꯅꯪ ꯀꯩꯊꯦꯜ ꯆꯠꯂꯣ. ꯆꯥꯕ ꯌꯥꯕ ꯀꯔꯤꯅꯣ ꯀꯕꯣꯛ ꯍꯩꯕꯣꯛꯁꯤꯡꯗꯣ ꯈꯔ ꯃꯔꯥꯡ ꯀꯥꯏꯅ ꯂꯩꯔꯛꯎ. ꯍꯣꯔꯦꯟ ꯆꯥꯅꯕꯅꯤ. ꯑꯇꯩꯗꯤ ꯏꯃꯥ? ꯑꯇꯩꯗꯤ ꯌꯥꯔꯅꯤ. ꯏꯃꯥꯁꯨ ꯀꯩꯊꯦꯜ ꯆꯠꯀꯗꯣꯏꯅꯤ. ꯃꯤ ꯈꯔ ꯍꯥꯟꯅꯅꯦ ꯍꯥꯏꯍꯧꯔꯨꯒꯦ ꯇꯧꯕꯅꯤ. ꯑꯗꯨꯒ ꯀꯩꯊꯦꯜꯗ ꯍꯥꯏꯒꯠꯂꯅꯤ. ꯀ꯭ꯋꯥ ꯍꯩꯗꯨꯅꯅꯦ ꯏꯃꯥꯅ ꯂꯩꯔꯒꯦ. ꯁꯠ ꯆꯠꯂꯨꯀꯣ. ꯅꯨꯃꯤꯠꯇꯤ ꯆꯠꯈꯤꯕ ꯈꯪꯍꯧꯔꯣꯏ. ꯍꯥꯏꯔꯝꯂꯒ ꯆꯠꯈꯤ. ꯍꯦꯟꯕ ꯆꯥꯛꯈꯨꯝꯗ ꯆꯪꯗꯨꯅ ꯃꯥꯒꯤ ꯅꯨꯄꯤꯗ ꯍꯥꯏ. ꯂꯩꯍꯥꯎ, ꯏꯃꯥꯅ ꯑꯩ ꯀꯩꯊꯦꯜ ꯐꯥꯎꯕ ꯆꯠꯂꯒ ꯀꯕꯣꯛ ꯍꯩꯕꯣꯛ ꯂꯩꯔꯁꯨ ꯍꯥꯏ, ꯍꯣꯔꯦꯟ ꯆꯥꯅꯕ. ꯑꯗꯨꯗꯤ ꯆꯠꯄꯤꯔꯨꯔꯣ. ꯑꯗꯣ ꯅꯪꯕꯨ ꯀꯔꯤ ꯆꯥꯅꯤꯡꯒꯦ? ꯅꯪꯅ ꯆꯥꯅꯤꯡꯕꯗꯣ ꯍꯥꯏꯔꯣ, ꯑꯩ ꯂꯩꯔꯛꯀꯦ. ꯑꯩꯗꯤ ꯀꯩꯁꯨ ꯆꯥꯅꯤꯡꯗꯦꯗ. ꯆꯥꯅꯤꯡꯗ꯭ꯔꯕꯁꯨ ꯆꯥꯅꯤꯡꯕ ꯑꯃ ꯍꯥꯏꯔꯣ, ꯑꯩ ꯂꯩꯔꯛꯀꯦ. ꯌꯥꯔꯅꯤꯌꯦ, ꯏꯃꯥꯅ ꯍꯥꯏꯕꯗꯨꯗ ꯑꯗꯨ ꯑꯣꯏꯅ ꯂꯩꯕꯤꯔꯨꯁꯨ. ꯅꯪꯅ ꯆꯥꯅꯤꯡꯕꯁꯨ ꯂꯩꯔꯛꯀꯗꯣꯏꯅꯤ. ꯌꯥꯔꯅꯤ ꯍꯥꯏꯔꯒ ꯆꯠꯄꯤꯔꯣ, ꯊꯦꯡꯈꯤꯅꯕꯅꯤ. ꯉꯥꯏꯍꯥꯛ ꯂꯩꯕꯒꯅꯤ ꯂꯩꯀꯥꯏꯒꯤ ꯅꯨꯄꯤ ꯆꯥꯏꯕꯤꯒ ꯁꯛꯍꯦꯟꯕꯤꯒ ꯂꯥꯛꯏ. ꯊꯕꯛ ꯏꯪꯈꯥꯡ ꯈꯔ ꯇꯧꯁꯤꯟꯕ ꯌꯥꯎꯕ ꯂꯥꯛꯂꯤꯕꯅꯤ. ꯃꯪꯒꯣꯜ ꯑꯗꯨꯗ ꯃꯈꯣꯏ ꯂꯣꯏꯅ ꯐꯝꯃꯤ. ꯑꯔꯨꯕꯤꯅ, ꯏꯆꯦ, ꯇꯧꯅꯤꯡꯉꯥꯏ ꯊꯕꯛꯄꯨ ꯏꯔꯩ ꯂꯩꯕ ꯅꯠꯇꯦꯗ. ꯀꯩꯅꯣ ꯍꯥꯏꯁꯤꯕꯣ? ꯑꯩꯈꯣꯏꯗꯤ ꯊꯕꯛ ꯈꯔ ꯇꯧꯒꯦ ꯍꯥꯏꯅ ꯂꯥꯛꯏꯅꯤ. ꯁꯤꯃ ꯁꯦꯝꯂꯛꯇꯧ ꯃꯉꯥꯏꯔꯦ. ꯀꯗꯥꯏ? ꯂꯩꯍꯧꯁꯅꯥꯁꯨ ꯏꯃꯨꯡꯒꯤ ꯊꯕꯛ ꯈꯔ ꯂꯣꯏꯁꯤꯜꯂꯕ ꯇꯨꯡꯗ ꯃꯄꯥꯜꯗ ꯊꯣꯛꯂꯛꯇꯨꯅ ꯃꯈꯣꯏ ꯃꯌꯥꯝꯅ ꯇꯧꯅꯔꯤꯕꯗꯨꯗ ꯌꯥꯎꯁꯤꯜꯂꯤ. ꯃꯧ ꯑꯅꯧꯕꯤꯅꯤ. ꯑꯗꯨꯅ ꯌꯥꯝꯅ ꯂꯦꯝꯊꯣꯛꯅ ꯂꯩꯕ ꯑꯃꯁꯨ ꯃꯊꯧ ꯇꯥꯏ. ꯃꯇꯝꯁꯨ ꯑꯁꯨꯝ ꯍꯧꯖꯤꯟꯈꯤ. ꯆꯥꯅ ꯊꯛꯅꯕ ꯂꯥꯡꯕꯁꯨ ꯂꯣꯏꯁꯤꯜꯂꯛꯂꯤ. ꯍꯧꯖꯤꯛꯅ
Nupi mayumdagi mi lakpa ngainari matam asidani maning adomna phamdur leiriba makhoi khara su lei Saibi na hai kaino mabu isa saningi tawrise saningro nang busak henbi saningradi kaino saba thakpa khara pamjaba aini sakhumse mi hangbadi mani kadai dagi hangmanoda ngyak leite mi na put hausilaga sangliba aina haidi ikoina ngasai dagi sem sariba makoina ngau thakna tawribase khara hana sasi mahau yengsi kainaga matek haidebi aduni haisi aidi yam saninglabani kasai lakpadagi ngasai thabak tawringaidanya sama thakibado madu mangai amuk mamituna phalap sakhum madumda yengi phamlibasi makoi ahumni Saibi saningbana mak heli kanaroi khan sida phamlaganya saningi haina leraga karisu kanaroi ai tawki chakhum de ekta sanglaga ai kai no khara kot ke aduna phani ai yam saningeba Saibi na sakhumda sangduna mirak narak kengduna chanaba langlibadu pukham asa amada kothoi aduga puthurei nupi amaduna hai Saibi nang tani he bema ngangdru leirano si satcharusi makoi mungi mi thorabadi wa mangalakadori poni haiduna makoi sai mi tilakpada legai gi nupi singi marakta asumna makoi hana sahau thaunaba khanba saunabado honaba kangbu asi ayamana yaugandaba natte sana sakhen bina hai yumda isana sanaba kharabu yumlaga pukhisira haina khalini Saibi aduna pharoidra khangdeda ai pu gyaraga nane nangna thokpa yumso aingonda gairakat punaba khara yum hobada tai ayamta yengi tanza yengi hairaga hogatuna sakhumda sangi mi sanglakpra haina yengi sangmadi sanglakti amuk umai leisilaktuna yengduna haisai aibu kaidi yumni tawrise asida lalai asido ni ti yumlagi lado lauduna hawai angoba kari kaino saba yaba khara hekti yumsinnabu hotnai thoinu hek sanglai mapasana ne he uri thoinuna isia kaino toribudubo sakhenbi swai hek lawi karamno sidia thoinuna makha tai isia nangi dubu sakhenbi haipet noksinaduna sum mahau yengi tawbanida horena dum mayam puna sadobu leirabudubo aikhoidi ngasai la edo sak la mana loiraba luhong nonganbagi nupi mayumdagi misu amata laktabasida makha tarudre sakhenbi mayum yomduna mapalda thoi sibu siramni tawrisi Saibi da yengduna Saibi aine sigi mayumse yumda ta thamlukiki natrabadi pharak tarani minu khraga isia sana hurale haidana soina haina khrani phachalaga thamluki phatam ulaki hairaga phachatki mayam tilakpada asumna tawumi yaudaba natte ikaibaga khangbaza natte lehausana mapini tina set sadu leiri arubina hanglei kaino isia sanali kolga mata yarok try sibo likai du kaino migidi luhong nongan mase kena bongna atangwa phi phaneka set induna sanalupa kaisia oso bangak da sini aduga isi nangdi lehausana mapam lairi mapam du khara nangi aduna mahak luhong lagu matamda mapam dagi magi ne haiduna mamal atangwa phi phane sanalupa hapanati mapam na magi da maktu unbirakpa sanagi lik masa adumadi mangak samdasi maduna yengbuda mithakpa mithanba haibadumadi oide lehausana masagi phibamdi mamasana hena khangjai manau nu pinaga adumna harakpaduda mahak ikaibam phawi adubu karidi upai lei mahak masil khumlude arubina makha taduna munghai lik masadumaga yengbuda to nungai khitri khulei kai gi mising asidi mawanobigi masak yengdoini haidana loina bu langnagani sagai se chopa bu soiroida thoinuna hai mi yaujaraktabasibu kaino tangna jagat amungang sinbiri ngangmana te deinama sumhi hainingba ho adububa matang matam sade haiba lehausana tapna inau aidi lairaba masani nomagi charanum khannabu honabada yamna wasai leitaba ina kadaidagi ariba sarugani migi mamangda sumlimjade haibanida thoinuna sat hai adu oiragana nangi areibado mangon hek sihaludana kadaidagi wanoda madubi hekti yaba wara is ai sanalupabu mangon sihalu kaina ngamjaroi ngamloidabu oiradi karigedumna hairiba leimahal sanglai mana hai karino hainaribadubo ima lehausana se likma samtang siba aduda arubina pikmali haina hairiba adugi oire pikpa sawa sap manaida ima oibema imagi lipang achauba leyi nangmadu sigera ima yarani siroida thoinuna siyu kaino aduguma siba aigi itik ipana chade ai sijaroi leimahalna nangmu siyuda ima nabau sijaroi arubi makoigi mataudu ubada mamit naraduna pukaugatuna mapalda thoki leimahalna haisai
ꯃꯁꯤꯃꯀꯣ ꯃꯕꯨꯛ ꯑꯁꯦ ꯇꯤꯟ ꯆꯪꯂꯕ꯭ꯔꯥ ꯀꯔꯤꯅꯣ? ꯃꯃꯥꯏ ꯑꯃꯨꯛ ꯑꯣꯟꯁꯤꯜꯂꯛꯇꯨꯅ ꯅꯄꯥꯝꯒꯤ ꯃꯤꯁꯨ ꯌꯧꯁꯤꯜꯂꯛꯂꯅꯤ, ꯐꯖꯅ ꯂꯩꯔꯣꯀꯣ, ꯏꯃꯥ ꯃꯄꯥꯜꯗ ꯂꯩꯔꯨꯒꯦ ꯍꯥꯏꯔꯒ ꯊꯣꯛꯈꯤ ꯍꯥꯏꯅ ꯅꯨꯄꯤ ꯃꯌꯨꯝꯗꯒꯤ ꯃꯤꯁꯨ ꯂꯥꯛꯂꯤ꯫ ꯉꯁꯤ ꯂꯩꯍꯥꯎ ꯁꯅꯥꯒꯤ ꯂꯨꯍꯣꯡꯕ ꯅꯣꯡꯉꯥꯟꯕꯅꯤ ꯃꯌꯥꯝ ꯂꯥꯛꯄꯗꯨ ꯎꯔꯗꯨꯅ ꯆꯥꯎꯔꯦꯟꯅ ꯍꯔꯥꯎ ꯍꯔꯥꯎꯅ ꯀꯧꯁꯤꯜꯂꯤ꯫ ꯃꯌꯥꯝ ꯆꯪꯕꯤꯔꯣ ꯆꯪꯕꯤꯔꯣ, ꯃꯌꯥꯝꯕꯨ ꯉꯥꯏꯖꯔꯝꯂꯤꯕꯅꯤ꯫ ꯇꯥꯗ ꯈꯔ ꯊꯦꯡꯗꯣꯛꯈ꯭ꯔꯦꯍꯦ꯫ ꯃꯌꯥꯝꯗꯨ ꯀꯥꯈꯠꯂꯤ꯫ ꯑꯍꯜ ꯅꯨꯄꯤ ꯈꯔꯅ ꯃꯪꯒꯣꯜꯗ ꯐꯝꯍꯧꯏ, ꯅꯨꯄꯤ ꯑꯉꯥꯡ ꯃꯃꯥꯅ ꯏꯃꯨꯡꯗ ꯆꯪꯉꯤ꯫ ꯂꯩꯃꯍꯜꯅ ꯀꯣꯏꯔꯥꯡ ꯂꯥꯡꯖꯩ꯫ ꯐꯤꯗꯥ ꯁꯣꯝꯗ ꯂꯩꯖꯔꯦ, ꯃꯌꯥꯝ ꯐꯝꯕꯤꯁꯤ꯫ ꯏꯅꯝꯃ, ꯃꯌꯥꯝꯁꯨ ꯐꯝꯐꯝ ꯆꯥꯅ ꯐꯝꯊꯔꯤ꯫ ꯂꯩꯃꯍꯜꯅ ꯍꯩ ꯑꯉꯥꯡꯁꯥ, ꯆꯥꯅ ꯊꯛꯅꯕꯗꯣ ꯄꯨꯊꯣꯔꯛꯎ ꯍꯩ꯫ ꯊꯝꯕꯥꯜ ꯃꯆꯥꯅꯨꯄꯤꯒꯤ ꯃꯅꯥꯛꯇ ꯐꯝꯊꯩ ꯂꯩꯍꯥꯎ ꯁꯅꯥ꯫ ꯃꯃꯥ ꯑꯃꯗꯤ ꯃꯄꯥꯝ ꯂꯝꯗꯝꯒꯤ ꯃꯤꯑꯣꯏꯁꯤꯡ ꯃꯇꯥꯔꯣꯏꯁꯤꯡ ꯑꯗꯨ ꯎꯕꯗ ꯃꯥꯒꯤ ꯃꯄꯨꯛꯅꯤꯡ ꯑꯗꯨ ꯑꯗꯨꯛꯀꯤ ꯃꯇꯤꯛ ꯅꯨꯡꯁꯤꯕ ꯍꯥꯏꯕꯗꯨ ꯑꯣꯏꯔꯤ꯫ ꯃꯤꯠꯂꯨꯗ ꯄꯤꯔꯥꯡꯅ ꯄꯟꯗꯨꯅ ꯂꯩꯔꯤ꯫ ꯃꯃꯥꯕꯨ ꯌꯦꯡꯗꯨꯅ ꯇꯞꯅ, ꯏꯃꯥ, ꯕꯦꯝꯃ, ꯀꯞꯀꯅꯨ, ꯀꯔꯤꯒꯤ ꯅꯃꯤꯠꯇ ꯏꯔꯥ ꯆꯦꯜꯂꯤꯕ? ꯏꯃꯥ, ꯏꯃꯥ ꯏꯆꯥ, ꯋꯥꯗ ꯂꯦꯜꯂꯕ ꯄꯨꯟꯁꯤꯗꯣ ꯉꯁꯤꯗꯤ ꯄꯨꯟꯁꯤꯒꯤ ꯈꯣꯡꯊꯥꯡ ꯑꯁꯤꯅ ꯏꯃꯥ ꯏꯆꯥ ꯑꯃꯨꯛ ꯂꯝꯕꯤ ꯇꯣꯉꯥꯟꯍꯜꯂꯦ꯫ ꯃꯁꯤꯗꯤ ꯍꯧꯅꯕꯤꯅꯤꯅꯦ, ꯇꯥꯏꯕꯪꯒꯤ ꯈꯣꯡꯆꯠꯅꯤ ꯃꯁꯤ꯫ ꯅꯤꯡꯉꯣꯜ ꯑꯣꯏꯅ ꯄꯣꯛꯂꯨꯔꯕꯗꯤ ꯅꯣꯡꯃꯗꯤ ꯅꯨꯡꯁꯤꯔꯕ ꯃꯥꯒꯤ ꯁꯥꯒꯩ ꯅꯥꯇꯩ, ꯏꯃꯨꯡ ꯃꯅꯨꯡ, ꯃꯃꯥ ꯃꯄꯥ, ꯃꯕꯨꯡ ꯃꯧꯄ꯭ꯋꯥ ꯄꯨꯝꯅꯃꯛ ꯊꯥꯗꯣꯛꯇꯨꯅ ꯆꯠꯄ ꯍꯥꯏꯕꯁꯤ ꯁꯣꯏꯗ꯭ꯔꯕꯅꯤ꯫ ꯏꯃꯥ, ꯅꯁꯥꯕꯨ ꯈꯛ ꯃꯤꯔꯥꯏꯕꯤꯒꯅꯨꯀꯣ꯫ ꯂꯩꯁꯥꯕꯤ ꯈꯔꯅ ꯆꯥꯅ ꯊꯛꯅꯕ ꯁꯤꯜ ꯂꯥꯡꯉꯤ꯫ ꯂꯩꯃꯍꯜꯅ ꯍꯩ ꯁꯣꯝꯗ ꯋꯥꯠꯂꯤ, ꯃꯄꯥꯜꯒꯤ ꯍꯥꯟꯅ ꯄꯤꯌꯨꯀꯣ, ꯑꯃꯨꯛ ꯁꯤꯊ ꯅꯥꯟꯊꯅꯤ, ꯃꯨꯟꯅ ꯌꯦꯡꯉꯨ꯫ ꯂꯩꯁꯥꯕꯤ ꯑꯅꯤꯅ ꯃꯄꯥꯟꯗ ꯆꯥꯅ ꯊꯛꯅꯕ ꯌꯦꯜꯂꯤ꯫ ꯂꯩꯍꯥꯎ ꯁꯅꯥꯒꯤ ꯐꯃꯨꯡꯗꯨꯗ ꯃꯇꯥ ꯂꯩꯁꯥꯕꯤ ꯑꯅꯤ ꯑꯍꯨꯝꯁꯨ ꯐꯝꯂꯤ꯫ ꯀꯨꯁꯨꯝꯅ ꯍꯥꯏ, ꯏꯕꯦꯝꯃ ꯅꯪꯗꯤ ꯃꯧ ꯑꯣꯏꯕꯅꯕꯨ ꯍꯦꯟꯅ ꯐꯖꯔꯕ꯭ꯔꯥ ꯀꯩꯅꯣꯝ ꯇꯧꯔꯤ, ꯅꯠꯇ꯭ꯔ ꯊꯣꯏꯕꯤ? ꯃꯉꯣꯟꯗ ꯃꯧꯒꯤ ꯐꯤꯖꯣꯜ ꯁꯦꯠꯄꯁꯦ ꯄꯛꯆꯗ꯭ꯔꯅꯦ? ꯄꯛꯆꯕꯒꯤ ꯋꯥꯗꯤ ꯀꯩꯗ ꯍꯥꯏꯔꯨꯅꯤ, ꯍꯪꯒꯥꯝ ꯃꯄꯥꯜꯅꯒ ꯄꯨꯝꯅ ꯂꯩꯇꯦꯡꯂꯤ, ꯈꯣꯏꯃꯨꯅ ꯎꯔꯗꯤ ꯀꯣꯏꯄꯥꯏ ꯍꯦꯛ ꯄꯥꯏꯔꯛꯑꯅꯤ꯫ ꯑꯃꯅ, ꯏꯇꯥ, ꯅꯪꯗꯤ ꯑꯩꯈꯣꯏ ꯃꯌꯥꯝꯗꯒꯤ ꯇꯥꯡꯈ꯭ꯔꯦꯀꯣ, ꯑꯩꯈꯣꯏ ꯄꯨꯟꯅ ꯅꯣꯛꯃꯤꯟꯅꯕ ꯂꯥꯡꯃꯤꯟꯅꯕ, ꯀꯔꯤꯒꯨꯝꯕ ꯑꯃꯇꯪ ꯂꯩꯕꯗ ꯍꯧꯅꯗꯨꯅ ꯆꯥꯃꯤꯟꯅꯕꯗꯣ ꯐꯪꯂꯔꯣꯏꯗꯣ? ꯏꯇꯥ, ꯆꯠꯂꯦ ꯄꯨꯟꯅ, ꯑꯩꯈꯣꯏꯇꯕꯨ ꯄꯨꯟꯈ꯭ꯔꯕꯗꯤ ꯄꯨꯟꯁꯤꯒꯤ ꯑꯋꯥꯕ ꯄꯨꯝꯕ ꯂꯣꯏꯅ ꯀꯥꯎꯒꯅꯤ꯫ ꯑꯁꯨꯝꯅ ꯍꯧꯈ꯭ꯔ ꯋꯥꯒ ꯄꯨꯁꯤꯜꯂꯛꯇꯨꯅ ꯋꯥꯔꯤ ꯁꯥꯟꯅꯕ ꯑꯁꯤꯗꯗꯤ ꯂꯩꯍꯥꯎ ꯁꯅꯥ ꯃꯕꯨꯛꯅꯤꯡ ꯍꯦꯟꯅ ꯅꯨꯡꯁꯤꯔꯤ꯫ ꯀꯞꯂꯤ, ꯏꯇꯥ, ꯅꯤꯡꯉꯣꯜꯒꯤ ꯃꯄꯣꯛꯁꯦ ꯑꯁꯤ ꯌꯧꯅ ꯇꯣꯟꯕ ꯑꯣꯏꯔꯦ꯫ ꯉꯁꯤꯅ ꯑꯩꯒ ꯅꯈꯣꯏꯒ ꯂꯥꯞꯅꯔꯦ꯫ ꯑꯁꯨꯝꯅ ꯑꯩꯈꯣꯏ ꯅꯣꯡꯃꯒꯤ ꯑꯁꯨꯝ ꯑꯃꯒ ꯂꯥꯞꯅꯈ꯭ꯔꯅꯤꯀꯣ꯫ ꯇꯥꯏꯕꯪ ꯈꯣꯡꯆꯠꯅꯤ, ꯍꯦꯟꯅꯁꯨ ꯈꯟꯖꯤꯟꯕ ꯍꯧꯅꯗꯦꯗ꯫ ꯑꯗꯨꯒꯤ ꯁꯔꯨꯛ ꯏꯕꯦꯝꯃ, ꯍꯧꯖꯤꯛꯇꯤ ꯅꯤꯡꯖꯕ ꯄꯟꯊꯨꯡ ꯍꯥꯏꯗꯣ ꯌꯧꯔꯕꯅꯤꯅ ꯅꯨꯡꯉꯥꯏꯅ ꯂꯩꯔꯣ, ꯃꯉꯣꯟꯗꯣꯛꯅ ꯂꯩꯔꯣ꯫ ꯂꯩꯁꯥꯕꯤ ꯑꯃ ꯆꯪꯉꯛꯇꯨꯅ, ꯆꯥꯅꯕꯁꯦ ꯁ꯭ꯋꯥꯏꯗ ꯁꯨꯝ ꯊꯝꯂꯒꯦꯀꯣ, ꯊꯝꯃꯣ꯫ ꯆꯥꯛꯈꯨꯝꯗꯅ ꯀꯝꯗꯧꯔꯤ ꯆꯥꯏꯕꯤꯒ ꯁꯛꯍꯦꯟꯕꯤꯒꯗꯤ ꯆꯥꯛꯈꯨꯝꯗꯨꯗ ꯆꯥꯅꯕꯒꯤ ꯃꯅꯥꯛꯇꯗ ꯃꯁꯦꯝꯇ ꯂꯦꯡꯗꯅ ꯂꯩꯈ꯭ꯔꯦ꯫ ꯑꯔꯨꯕꯤ ꯍꯥꯏꯐꯦꯠ ꯌꯦꯡꯕ ꯃꯤꯆꯤꯗꯨꯅ ꯃꯈꯣꯏ ꯑꯅꯤꯒꯤ ꯃꯇꯧ ꯑꯗꯨꯕꯨ ꯎꯏ꯫ ꯃꯕꯨꯛꯅꯤꯡꯗ ꯍꯥꯏꯖꯩ, ꯃꯈꯣꯏ ꯑꯅꯤꯁꯤꯅ ꯆꯥꯅ ꯊꯛꯅꯕꯁꯤꯒꯤ ꯃꯅꯥꯛꯇ ꯃꯆꯤ ꯑꯃꯗ ꯂꯦꯡꯗꯅ ꯑꯗꯨꯝ ꯐꯝꯂꯒ ꯂꯩꯔꯤꯕꯁꯤꯕꯨ ꯀꯩꯒꯤꯅꯣ ꯍꯥꯏꯕꯅꯤꯗ꯫ ꯃꯈꯣꯏꯅꯤꯒꯤꯁꯦ ꯑꯩ ꯌꯥꯝ ꯆꯤꯡꯅꯩꯗ꯫ ꯂꯩꯁꯥꯕꯤ ꯑꯃ ꯆꯪꯉꯛꯇꯨꯅ ꯍꯥꯏꯔꯦ, ꯃꯅꯨꯡꯒꯤ ꯆꯥꯅꯕ ꯈꯔ ꯋꯥꯠꯂꯤ, ꯑꯗꯣꯝꯆꯥ ꯑꯃꯨꯛꯇ ꯁꯦꯝꯕꯤꯌꯨ꯫ ꯍꯣꯏ ꯌꯥꯅꯤ꯫ ꯁꯛꯍꯦꯟꯕꯤꯅ, ꯆꯥꯅ ꯊꯛꯅꯕ ꯂꯥꯡꯉꯤꯅꯤ ꯀꯥꯏꯅ ꯇꯧꯔꯤꯁꯦ ꯀꯣꯟꯅꯗꯧ ꯃꯥꯟꯗ꯭ꯔꯦꯗ꯫ ꯑꯔꯥꯛꯄ ꯃꯤꯈꯩꯒꯤ ꯂꯣꯏꯅ ꯄꯤꯊꯣꯛꯈꯤꯕꯗ ꯑꯁꯤꯟ ꯑꯔꯥꯡ ꯇꯧꯔꯤꯕ ꯑꯩꯈꯣꯏꯒꯤ ꯆꯥꯅꯕ ꯑꯃꯨꯛ ꯂꯩꯍꯧꯔꯦꯀꯣ꯫ ꯃꯈꯣꯏꯒꯤ ꯋꯥꯇꯥꯁꯤꯗ ꯑꯔꯨꯕꯤꯅ, ꯃꯤ ꯂꯥꯛꯏꯁꯦ ꯄꯤꯖꯕꯤꯗꯕ ꯋꯥꯠꯈ꯭ꯔꯗꯤ ꯃꯕꯨꯛꯅꯤꯡ ꯅꯨꯡꯉꯥꯏꯈꯤꯔꯣꯏ꯫ ꯂꯩꯁꯥꯕꯤꯁꯥ, ꯑꯋꯥꯠ ꯑꯄꯥ ꯃꯨꯟꯅ ꯌꯦꯡꯉꯨ, ꯑꯋꯥꯠꯄꯈꯩ ꯂꯣꯏꯅ ꯄꯤꯊꯣꯛꯈꯣꯀꯣ, ꯄꯤꯖꯧ, ꯑꯩꯈꯣꯏꯗꯤ ꯆꯥꯗ꯭ꯔꯕꯁꯨ ꯌꯥꯏ꯫ ꯍꯣꯏ ꯏꯅꯝꯃ꯫ ꯁꯛꯍꯦꯟꯕꯤ ꯑꯔꯨꯕꯤꯒꯤ ꯋꯥꯐꯝ ꯑꯁꯤꯗ ꯃꯕꯨꯛꯅꯤꯡꯗ ꯁꯥꯎꯅꯤꯡꯕ ꯐꯥꯎꯔꯤ꯫ ꯑꯩꯈꯣꯏꯗꯤ ꯆꯥꯗ꯭ꯔꯕꯁꯨ ꯌꯥꯏ ꯀꯥꯏꯅ, ꯈꯔ ꯌꯥꯝꯅ ꯆꯥꯍꯧꯒꯦ, ꯌꯥꯔꯒꯅ ꯇꯨꯃꯤꯟꯅ ꯌꯣꯝꯗꯨꯅ ꯌꯨꯝꯗ ꯄꯨꯈꯤꯒꯦ ꯍꯥꯏꯗꯨꯅ ꯊꯧꯋꯥꯏꯒꯤ ꯂꯥꯛꯏ꯫ ꯑꯗꯨꯒ ꯉꯝꯕꯤꯔꯦꯗ, ꯑꯩꯗꯤ ꯆꯥꯗꯕ ꯌꯥꯔꯣꯏ, ꯅꯈꯣꯏ ꯆꯥꯗ꯭ꯔꯁꯨ ꯑꯩꯗꯤ ꯆꯥꯎꯗꯕ ꯁꯨꯡꯌꯥ ꯌꯥꯔꯣꯏ꯫ ꯀꯥꯟꯅꯗꯦ ꯃꯁꯤ, ꯑꯩꯅ ꯆꯥꯅꯕ ꯑꯣꯏꯁꯨ ꯈꯔ ꯇꯥꯅꯅꯦ ꯈꯥꯏꯗꯣꯛꯍꯧꯈꯤꯒꯦ꯫ ꯑꯁꯤ ꯈꯟꯗꯨꯅ ꯂꯥ ꯑꯃꯗ ꯆꯥꯅꯕꯗꯨ ꯃꯥꯒꯤ ꯁꯔꯨꯛ ꯑꯣꯏꯅ ꯈꯥꯏꯗꯣꯛꯏ꯫ ꯊꯣꯏꯅꯨ ꯆꯪꯂꯛꯇꯨꯅ ꯑꯃꯨꯛ ꯍꯥꯏꯔꯦ, ꯁꯤꯗ ꯂꯥꯗ ꯇꯣꯉꯥꯟꯅ ꯈꯥꯏꯗꯣꯛꯂꯤꯕꯁꯤꯅ ꯀꯔꯤꯒꯤꯅꯣ? ꯃꯤ ꯑꯁꯣꯝꯅ ꯋꯥꯠꯂꯦ ꯍꯥꯏꯅꯩꯅꯦ꯫ ꯃꯥꯒꯤꯅ ꯍꯥꯏꯗꯨꯅ ꯈꯥꯏꯗꯣꯛꯂꯤꯕ ꯁꯔꯨꯛꯇꯨ ꯂꯧꯈꯤꯕ ꯇꯥꯔꯦ ꯍꯥꯏꯗꯨꯅ, ꯏꯅꯝꯃ, ꯑꯩ ꯆꯥꯒꯦ ꯍꯥꯏꯅ ꯈꯔ ꯈꯥꯏꯗꯣꯛꯄꯅꯤ꯫ ꯍꯩꯃꯥ, ꯅꯪꯅ ꯆꯥꯅꯕꯗꯨꯕꯨ ꯑꯗꯨꯛ ꯌꯥꯝꯅ ꯈꯥꯏꯗꯣꯛꯄ ꯌꯥꯝꯃꯟꯗ꯭ꯔꯅꯤ ꯅꯪꯕꯣ? ꯀꯗꯥꯏꯗꯒꯤ ꯌꯥꯝꯕꯅꯣꯗ, ꯌꯥꯝꯗꯦ, ꯌꯥꯝꯃꯜꯂꯤꯀꯣ ꯁꯛꯍꯦꯟꯕꯤ꯫ ꯌꯥꯝꯗꯦ ꯍꯥꯏꯕꯅꯤ ꯀꯩꯅꯣꯅꯦ, ꯁꯤꯗ ꯑꯃꯨꯛꯁꯨ ꯉꯥꯡꯅꯩ, ꯑꯩ ꯑꯃꯨꯛꯇ ꯆꯥꯍꯧꯈꯤꯒꯦ꯫ ꯑꯁꯤ ꯍꯥꯏꯔꯒ ꯃꯗꯨ ꯄꯥꯏꯗꯨꯅ ꯄꯨꯛ ꯍꯧꯒꯠꯇꯨꯅ ꯃꯅꯤꯡ ꯑꯗꯨꯝꯅ ꯊꯣꯛꯈꯤ꯫
Maning atom na mapam saba mo yengduna pamthaduna saba hawi saibina. Sakhenbi kaino nang athana saidu pa. Aisu saninglibani chaminasi. Nangisu nangisar khra kokolo. Sahobu natrabadi makhoi sia saho phangado mandre. Oida kaidowegi sahoki ki. Magi sukhra kotuna maning aduda makhoi ani saminai arubina mabukninda haisai. Masak asya kaya adu sikhirabni yune. Jomkhra sabad. Asibu kana lao haidna kaurimuno khangdeda. Mayamdu sana thaknaba loisile. Satpagi wa mukpa lei mahalna thambalda hai. Thambal aidi imau nupi sia imau ni kaina khanba sana teda. Si aina hek poksaba isa ningoni aina khanjaribani. Masakna masak phajariba maras marola ma leiriba khangde aidi yam nusire. Inama isa se mama aina maning amada thungan mangamte. Chaba maset setba makai tawduna wani yoksarakpani. Thabak amata mapung phana tawba hiba natte. Inamana mabu nakut chana warakpi. Hay yamna hay. Ngasa ayuk mana thongbadanya sa isang gado kayam hawiye. Maku sinaga marola manuna tawzabane. Isani hayna khali haribasini. Inamamadi tadana. Isanu piyasibu luna sana tawbiyuko. Mama ina nakoy ginapam na sinarabani. Imaubu luna tawnida karisuwagan. Nakoysu nasagi managta toy na law ko. Hoy inama kusum na lihaw sanada. Ita nang nungay na layro ko. Napam na toy na law. Ako'y toy na punsi. Nangapulari kanmada iko'y tawayam na way. Toy na law ko nang. Lakani, laktoy ni. Mayam salasi hay doon na mahi-mahi hawgat na doon na mabal na topa yung nagtre. Tambal na, masano pidi ay pamanggol pirami. Isa sidi, nungay na bagariso hek kaluno. Imaso niya, ahado nungay na layro gani. Nakukpawasik na nungay na layo ko. Isa ginagda, ima toy na lakani. Ima, tasaw mo di inaman na. Masalibo sorry pa. Waruri ba tupo, ima na mo tatimsin biyo ko. Tasaw mo di inaman na. Masalaibo, adum na saw to laybase. Masalay kita mo isa. Kang magam di ima. Makoy na karito ganiya, imalay ba sidi. Ima na pa na baloy na singanisi. Asum na kay na yatang piram lamatong da makoy loy na sa nagre. Lehaw sa nadi, mapunihin na nung sido na pamungod na pamdura lehaw rin. Tumbi na lay mahal da. Ado di lay mahal, ay ko'y sumuhan kragi. Hoy isi. Lay zahuro. Tumbi sumamaw no piga mayumdahan kre. Lay kay kiti lama mising su loy na hanag kre lambida ni. Say biga sakhen biga satli sakhen binahay. Makoy lay ba mising siya. Saktayam mo sidi. Natra. Ay ko'y na makoy na satli ba sidi. Makoy kita magtutawke. Suba yaw gensak pa natib. Ay ko'y na satli ba sidi. Sana tang na basing to. Sahura gensak pa ni. Natro. Natra di kayo. Sakhen biya. Ay di makoy nga sige siya. Hindi nga ba ito. Sabo mo di, karabudi sarap pa. Aduda, hindi nga may tungtung di hay ba. Wanang da nati ay suni. Ina matoy nuga, arubiga do, yengo hay ba. Muya nagi mataw di yung ni. Ay ko'y ni na, sana bagi managda pamaduda. Ay ko'y ni ita sa tokraga ni siki mo da ni. Makoy nagkalisi, yung sidi hay ba. Ado ni, yung sidi day di. Yung sinmabigan kali ba. Saibi na sa ikin bidi yung doon na mong hay. Hay na nang di nga say, lada, sana ba mayom laga yepagapugi dai. Nang di adu pangshi ay di amatasu yepauda tali dai. Yepauda ba yabra do. Saba thakpagi thapaga mahikta sathok luraga. Yum danzilag pada sana ba kaisu pusilag taba siya. Ay ko'y nupana yam kaangimi. Nungay da ko na ko'y natay nawgi wari siya. Nungay to di kayo. Ay nangasay puri ba doon na niya. Mango na pisa thoklam libani. Saram na nga sa ina. Ay nausik yung sang mada purak try na mahang nagtoy ni. Ay na purak try ni hek hayro ba niya. Ay ko na mong kang nagtoy ba. Ay nausik yung nasang doy siya. Magibiwa matadoy ni. Luway na hibiya mo nagso. Utok pa. Nuk to na makoy ni sali. Arubi patsag lai pamunda pamli ba lehaw sa nadi yung to na hay. Isya, husik pao ba atong pam na layri ba dupo. Anapaw ni mila masing do di. Hanki ba bu panagoy ramlani. Inaw. Isya. Pamdo lay tok pinano. Luhong nungan malaang bagi imong magol kay siya ko isa-isa ni. Ngak lare ba di soy do mam singkret. Lari ba tapag sing siya kanan tawbigan ni hay do na pamagalay toy no. Yani isi tawki. Hagot piro sa taw. Ay di tabak mayang taro ba gihagsang siya wari. Ay di ngak potaro ki. Iman ay hang labadi potaki ay nakrahay. Asum na hiram laga arubi thoki lihaw sana pamdok to lay bangamche. Seli sari ba ahan mapi panig to hongdok na buhot nay. Hemba susan lai mana hangi. Imana kay hiram ki. Nungay na layo hiram ki.
ꯅꯣꯏ ꯇꯥꯆꯧꯒ ꯏꯅꯝꯃꯒꯅ ꯁꯥꯎꯕꯗꯨꯗꯤ ꯈꯔ ꯐꯔꯦ ꯍꯥꯏꯕ꯭ꯔꯣ? ꯐꯠꯇ꯭ꯔꯤ ꯍꯥꯏꯗ ꯃꯈꯣꯏꯅꯤꯁꯨ ꯇꯣꯛꯅ ꯊꯃꯣꯏ ꯀꯟꯕ ꯍꯥꯏꯗꯨꯅꯤ ꯁꯥꯎꯔꯤꯕꯅꯤ ꯍꯥꯏꯗꯨꯅꯕꯨ ꯃꯆꯜ ꯑꯩꯕු ꯍꯥꯏꯕ ꯏꯟꯗꯦ ꯍꯥꯏꯗꯨꯅ ꯁꯥꯎꯔꯤꯕꯅꯤ ꯍꯥꯏꯗꯨꯅ ꯃꯆꯜ ꯑꯩꯒꯤ ꯂꯨꯍꯣꯡꯕꯁꯨ ꯌꯥꯎꯕꯤꯔꯤ ꯑꯩ ꯄꯨꯛꯅꯤꯡ ꯌꯥꯝ ꯅꯨꯡꯁꯤ ꯌꯥꯝꯅꯁꯨ ꯈꯟꯖꯤꯜꯂꯨꯅꯨꯗ ꯏꯪꯅ ꯇꯞꯅ ꯃꯈꯣꯏꯒꯤ ꯑꯁꯥꯎꯕꯗꯣ ꯐꯖꯔꯛꯆꯅꯤ ꯐꯔꯦ ꯑꯩ ꯑꯃꯨꯛꯇ ꯊꯕꯛ ꯏꯪꯈꯥꯡ ꯂꯣꯏꯁꯤꯜꯂꯨꯈꯤꯒꯦ ꯂꯩꯍꯥꯎ ꯅꯪꯕꯨ ꯉꯁꯥꯏꯗꯒꯤ ꯊꯕꯛ ꯍꯣꯠꯅꯕꯗ ꯅꯁꯥꯗ ꯋꯥꯗ꯭ꯔꯤꯕ꯭ꯔꯣ? ꯑꯩꯈꯣꯏ ꯌꯥꯏ ꯀꯩꯒꯤ ꯋꯥꯗꯣꯏꯅꯣ ꯑꯩ ꯋꯥꯗꯦ ꯅꯪꯅ ꯉꯁꯥꯏ ꯍꯧꯒꯠꯈꯤꯕꯗꯣ ꯑꯩ ꯈꯪꯍꯧꯏ ꯅꯣꯡꯉꯥꯟꯗ꯭ꯔꯤꯉꯩꯗꯒꯤ ꯍꯧꯒꯠꯂꯒ ꯌꯨꯝꯒꯤ ꯊꯕꯛ ꯏꯪꯈꯥꯡ ꯄꯨꯝꯅꯃꯛ ꯃꯗꯨ ꯇꯧꯔꯛꯄꯗꯨꯗ ꯅꯪ ꯍꯧꯖꯤꯛꯐꯥꯎ ꯂꯦꯞꯇ꯭ꯔꯤꯕ ꯅꯠꯇ꯭ꯔꯣ? ꯃꯁꯤꯕꯨꯅꯤ ꯃꯧ ꯑꯃꯒꯤ ꯃꯊꯧ ꯃꯧ ꯑꯃꯒꯤ ꯃꯊꯧꯅꯤ ꯃꯁꯤ ꯑꯩ ꯑꯗꯨꯝ ꯇꯧꯖꯒꯦ ꯅꯪ ꯅꯁꯥꯗꯣ ꯋꯥꯔꯗꯤ ꯇꯧꯔꯨꯅꯨꯀꯣ ꯏꯆꯦꯁꯨ ꯂꯩꯔꯤ ꯏꯃꯥꯁꯨ ꯂꯩꯔꯤ ꯃꯈꯣꯏ ꯂꯩꯔꯤꯕꯁꯤꯅ ꯂꯣꯏ ꯇꯧꯖꯁꯅꯤ ꯀꯩꯅꯣ ꯌꯥꯅꯤꯗ ꯑꯩ ꯑꯗꯨꯝ ꯇꯧꯖꯒꯦ ꯑꯗꯨꯗꯤ ꯑꯩ ꯇꯧꯔꯨꯈꯤꯒꯦꯀꯣ ꯍꯥꯏꯔꯝꯗꯨꯅ ꯊꯣꯛꯏ ꯆꯥꯛꯈꯨꯝꯗ ꯆꯪꯗꯨꯅ ꯌꯦꯡꯂꯨꯏ ꯀꯔꯤ ꯀꯔꯥ ꯃꯌꯥꯝ ꯑꯃ ꯁꯦꯝꯈꯤꯕꯒꯤ ꯆꯥꯛꯈꯨꯝ ꯑꯗꯨꯃ ꯄꯨꯝꯆꯥꯏ ꯆꯥꯏꯗꯨꯅ ꯂꯩꯔꯤ ꯃꯗꯨ ꯍꯥꯟꯅ ꯂꯣꯏꯁꯤꯟꯅꯕ ꯍꯥꯟꯅ ꯍꯣꯠꯅꯩ ꯃꯄꯥꯜꯗꯒꯤ ꯊꯣꯏꯅꯨꯅ ꯂꯥꯎꯔꯛꯏ ꯏꯅꯥꯎ ꯂꯩꯍꯥꯎ ꯁꯅꯥ ꯃꯪꯒꯣꯜꯁꯦ ꯀꯣꯏꯆꯥꯏ ꯆꯥꯏꯔꯤꯅꯦ ꯁꯤ ꯍꯥꯟꯅ ꯋꯥꯏ ꯑꯝꯇ ꯁꯤꯜꯂꯨ ꯂꯥꯛꯑꯣ ꯃꯅꯤꯡꯂꯣꯝꯗꯒꯤ ꯂꯩꯃꯍꯜ ꯊꯣꯔꯛꯇꯨꯅ ꯃꯥꯗꯤ ꯆꯥꯛꯈꯨꯝꯗ ꯑꯃꯣꯠ ꯑꯀꯥꯏ ꯂꯣꯏꯁꯤꯜꯂꯤꯅꯦ ꯁꯤ ꯌꯥꯝꯅ ꯆꯥꯏꯔꯤ ꯏꯃꯥ ꯃꯝꯁꯨ ꯃꯝꯈꯤꯗꯣꯔꯦ ꯇꯧꯔꯤꯁꯦ ꯃꯝꯈ꯭ꯔꯕꯗꯤ ꯋꯥꯏ ꯁꯤꯠꯄ ꯇꯧꯍꯩꯗꯦ ꯍꯥꯏꯗꯥꯏꯅꯦ ꯅꯪꯅ ꯀꯣꯛ ꯇꯧꯔꯨꯕ ꯌꯥꯗ꯭ꯔꯣ ꯃꯥꯗꯤ ꯊꯕꯛ ꯇꯧꯍꯧꯔꯤ ꯀꯩꯅꯣꯗ ꯏꯃꯥ ꯅꯆꯥ ꯑꯩ ꯋꯥꯔꯕꯅꯤ ꯋꯥꯔꯕ ꯑꯃ ꯐꯪꯂꯦ ꯑꯩꯉꯣꯟꯗ ꯇꯧ ꯑꯃ ꯐꯪꯂꯦ ꯑꯩꯉꯣꯟꯗ ꯇꯧ ꯑꯩꯅꯦ ꯑꯩꯀꯣ ꯁꯤꯃꯇꯪ ꯋꯥꯏ ꯁꯤꯠꯄꯕꯨ ꯅꯪꯕꯨ ꯁꯤꯔꯅꯤ ꯍꯥꯏꯕ꯭ꯔꯣ ꯑꯩ ꯈꯪꯗꯦ ꯑꯩ ꯉꯝꯃꯣꯏꯕ ꯂꯩꯍꯥꯎ ꯁꯅꯥ ꯊꯣꯛꯂꯛꯇꯨꯅ ꯏꯅꯝꯃ ꯑꯩ ꯀꯧꯕ꯭ꯔꯥ ꯀꯧꯏ ꯀꯧꯏ ꯃꯪꯒꯣꯜ ꯆꯥꯏꯔꯤꯕꯁꯦ ꯑꯃꯨꯛꯇ ꯋꯥꯏ ꯁꯤꯠꯂꯨ ꯌꯥꯝꯅ ꯆꯥꯏꯔꯤ ꯏꯅꯝꯃ ꯑꯩꯁꯦ ꯆꯥꯛꯈꯨꯝꯗꯁꯨ ꯌꯥꯝꯅ ꯆꯥꯏꯔꯒ ꯂꯩꯍꯧꯔꯤ ꯃꯗꯨꯗꯤ ꯇꯞꯅ ꯇꯧꯕ ꯌꯥꯕ ꯊꯕꯛꯅꯤꯅꯦ ꯄꯨꯡꯃꯝꯗꯤ ꯃꯝꯈꯤꯗꯧꯔꯤ ꯄꯨꯡꯃꯝ ꯃꯝꯈ꯭ꯔꯕ ꯀꯥꯟꯗ ꯅꯪ ꯋꯥꯏ ꯁꯤꯠꯀꯦ ꯍꯥꯏꯕ꯭ꯔꯣ ꯂꯩꯃꯍꯜꯅ ꯍꯥꯏ ꯅꯅꯥꯎꯗꯤ ꯃꯥꯕꯨ ꯀꯧꯊꯣꯛꯎ ꯃꯥꯕꯨ ꯑꯣꯏꯅ ꯁꯤꯜꯍꯜꯂꯨ ꯏꯃꯥ ꯏꯅꯥꯎꯗꯤ ꯋꯥꯔꯦ ꯍꯥꯏꯗꯅ ꯉꯥꯏꯍꯥꯛ ꯄꯣꯊꯥꯒꯦ ꯍꯥꯏꯔꯝꯕꯅꯤ ꯐꯃꯨꯡꯗ ꯂꯩꯔꯝꯒꯅꯤ ꯊꯣꯏꯅꯨꯅ ꯁꯥꯎꯅꯤꯡꯅ ꯏꯁ ꯋꯥꯕꯒꯤ ꯐꯃꯨꯡꯗ ꯀꯥꯏꯅ ꯋꯥꯔꯤꯕꯁꯤꯕꯨ ꯃꯥꯇꯔ ꯍꯥꯏꯕꯅꯤ ꯂꯩꯔꯤꯕ ꯊꯕꯛ ꯃꯌꯥꯝꯁꯤꯅ ꯀꯅꯥꯅ ꯇꯧꯒꯅꯤ ꯊꯝꯃꯤꯅꯣ ꯌꯥꯝ ꯅꯨꯡꯉꯥꯏꯅ ꯃꯥꯅ ꯈꯦꯞꯂꯒ ꯂꯩꯕ ꯑꯩ ꯇꯧꯒꯦꯀꯣ ꯏꯅꯝꯃ ꯑꯩ ꯑꯗꯨꯝ ꯇꯧꯕ ꯌꯥꯔꯅꯤ ꯅꯪꯒꯤ ꯊꯕꯛ ꯍꯥꯏꯕꯗꯣ ꯆꯥꯛꯈꯨꯝꯗ ꯇꯧꯖꯧꯁꯣ ꯂꯩꯍꯥꯎ ꯁꯅꯥ ꯋꯥ ꯃꯈꯥ ꯇꯥꯕ ꯉꯝꯗꯦ ꯆꯥꯛꯈꯨꯝꯗ ꯆꯪꯉꯤ ꯊꯣꯏꯅꯨꯅ ꯑꯔꯨꯕꯤꯒꯤ ꯀꯥꯗ ꯆꯪꯗꯨꯅ ꯍꯥꯏ ꯏꯅꯥꯎ ꯅꯪ ꯑꯣꯟꯊꯣꯛꯅ ꯅꯨꯡꯉꯥꯏꯅ ꯍꯤꯞꯂꯒ ꯂꯩꯔꯕ꯭ꯔꯥ ꯏꯅꯝꯃ ꯋꯥꯔꯦ ꯍꯥꯏꯗꯨꯅ ꯁꯨꯝ ꯍꯤꯞꯂꯝꯕꯅꯤꯗ ꯊꯕꯛ ꯃꯌꯥꯝ ꯑꯃ ꯋꯥꯠꯂꯤꯌꯦ ꯑꯗꯨꯒ ꯅꯪꯅ ꯅꯨꯡꯉꯥꯏꯅ ꯍꯤꯞꯂꯒ ꯂꯩꯊꯣꯛꯏꯕ ꯍꯧꯒꯠꯂꯨ ꯊꯕꯛꯁꯤꯡꯁꯦ ꯍꯥꯟꯅ ꯑꯝꯇ ꯇꯧꯈꯣ ꯃꯪꯒꯣꯜ ꯀꯌꯥꯝ ꯆꯥꯏꯍꯧꯔꯤꯀꯣ ꯑꯁꯤ ꯍꯥꯟꯅ ꯑꯝꯇ ꯂꯣꯏꯁꯤꯜꯂꯨꯁꯣ ꯏꯅꯝꯃ ꯑꯩꯉꯣꯟꯗ ꯑꯝꯇ ꯍꯥꯏꯔꯛꯀꯅꯨ ꯑꯩ ꯌꯥꯝ ꯋꯥꯔꯤꯕꯅꯤ ꯏꯅꯝꯃꯅ ꯇꯧꯕ ꯇꯜꯂꯒꯅ ꯏꯆꯦꯕꯨ ꯑꯣꯏꯅ ꯇꯧꯍꯜꯂꯨ मासु थबक तौरीने अइसु थबक तौबु लोइनता गाइरिबा थुना हौगतलु लैमहल संगलक्तुना अमुक लाउदरनु यारे इमा तौके इमा मसिगी मौसे मौंग अमा याम तौइको खर वारक्तबा यारोइ तौरि अरुबी मनमना माबु अदुमना हाइखिबदुदा साउनिंगना फुक हौगतुना हाइ कइनो इनमागे हौजिकी वाहाइदुबु कइनो कइनो नंगी नरबजा दुना हाइरिबा इस इनमागे लमचनदे याम फजबनिना लैमहल मखोइनिगी मतौदुदा हाय तुमि लैनौ कइनो हाइबनि तुमि लैनौ मचानुपीदो ओनसिंदुना nganguruनु lawo ima tौगे लाउने मचानुपीबु सिंथोक्तुना मपालदा थोकी चाखुमदा लेरिबा लेहाउ सनाना मसी ताहौई इबुंग असिगी मोंग मतौ अमदि मागी वाखलना खलुबदा अदुमक लामा फंगले लैमहल मानो ओइना मकुदा सुबजेट अमा पाइदुना मंगोलदा साइरिबदु वाइसिटनाबु होनै लेहाउ सना चाखुमदा साइरिबा सिंगदु फजना खुमसिनदुना थुमुक अमदा हापले मसी नैबु कदाइदु दोक्तुइसा मतंग साना संगलक्लिबा मनमदा हाय इनमा फतबसे कदाइदु हुंदोक्तुइनो अदुदि थोंगल वांगदे हुंदो पुन्ना मै थानबा ओ होय चाकसु नंगना थोंगदबने कोलिकाइसे सजत फेंगदबा नंग तौको होय नमा लेहाउ सना फतबा यावबु थुमुक्तु पाइदुना थोंगल तबना थोई थोंगल वांगदा मदुबु लोइना हाइदोक्लुरे अदुगा महक अमुक संगलै थोंगल नाकल अदोमदे हेक येंथोक्लुबदा उखरि मताइ ओइरबना लेहाउ पाम्बी महौरिबदो हेक उइ महक चप लेपि मदुदा मुना येंगदो लै तत्तना हाइकी हेमबना मागी मफमदा नंगने यमना पामजबा लेहाउ अंगांगबदो अइना अइखोइ इंखोल मतोल पुखरि मपालदा थाइ हौजिकति खरा साउरि मथंग सैदि सोइदना मपुंगसु फारनि अदुगा लैसु सालनि लेहाउ पाम्बीदुदा यानाना सालकपा लै अदुमदि इकुत मंगनि हेक्तुना पुरक्लगा नंगी नापदा अइना सिनबिदुइनि लै सात्ख्रे फजा फजबा लेहाउना योमदुना सानि
ꯑꯗꯨꯕꯨ ꯍꯧꯖꯤꯛꯇꯤ ꯃꯥꯅ ꯁꯥꯠꯄ ꯃꯇꯝ ꯑꯣꯏꯗꯕꯅ ꯂꯩ ꯁꯥꯠꯇꯦ꯫ ꯁꯖꯤꯕꯨ ꯊꯥꯗꯗꯤ ꯈꯔ ꯁꯥꯠꯂꯛꯀꯗ꯭ꯔꯥ ꯍꯥꯏꯕ ꯉꯝꯗꯦ꯫ ꯉꯁꯥꯏ ꯃꯈꯩ ꯃꯥꯗꯤ ꯃꯥꯏꯀꯩ ꯑꯁꯣꯝꯗ ꯊꯣꯏꯅꯕꯨ ꯌꯦꯡꯁꯤꯜꯂꯨꯗꯕꯅꯤ꯫ ꯂꯩꯍꯥꯎ ꯄꯥꯝꯕꯤꯒꯤ ꯐꯖꯕꯗꯨ ꯑꯃ ꯃꯔꯛ ꯑꯗꯨꯗ ꯃꯌꯦꯛ ꯁꯦꯡꯅ ꯎꯔꯔꯦ꯫ ꯅꯣꯡꯃ ꯂꯩꯍꯥꯎ ꯄꯥꯝꯕꯤꯗꯨꯗ ꯑꯍꯥꯟꯕ ꯁꯥꯠꯄ ꯂꯩꯍꯥꯎꯅꯤ ꯍꯥꯏꯗꯨꯅ ꯍꯦꯟꯕꯅ ꯃꯗꯨꯕꯨ ꯍꯦꯛꯇꯨꯅ ꯄꯨꯗꯨꯅ ꯆꯠꯂꯤ꯫ ꯑꯗꯨꯒ ꯃꯗꯨꯕꯨ ꯂꯩꯍꯥꯎ ꯁꯅꯥꯒꯤ ꯅꯥꯞꯄꯗ ꯁꯤꯟꯕꯤꯔꯝꯃꯤ꯫ ꯂꯩꯍꯥꯎ ꯁꯅꯥ ꯃꯥꯒꯤ ꯊꯃꯣꯏ ꯇꯅꯧ ꯇꯅꯧꯏ꯫ ꯍꯦꯟꯕꯅ ꯂꯩꯍꯥꯎ ꯁꯅꯥꯒꯤ ꯁꯛꯇꯝ ꯑꯗꯨꯕꯨ ꯄꯨꯝꯅ ꯌꯦꯡꯗꯨꯅ ꯅꯣꯛꯐꯦꯠ ꯇꯧꯗꯨꯅ ꯍꯥꯏꯖꯩ, ꯅꯪꯁꯦ ꯑꯣꯟꯊꯣꯛꯅ ꯐꯖꯩ꯫ ꯅꯪꯒꯤ ꯐꯖꯕꯒ ꯂꯩꯍꯥꯎꯁꯤꯒꯤ ꯐꯖꯕꯒ ꯑꯅꯤꯁꯤꯅ ꯄꯨꯟꯁꯤꯟꯈꯤꯕꯗ ꯅꯪꯒꯤ ꯁꯛꯇꯝꯁꯦ ꯑꯃꯨꯛꯀꯁꯨ ꯍꯦꯟꯅ ꯐꯖꯍꯜꯂꯤ꯫ ꯇꯟꯖꯥꯁꯤꯗ ꯁꯨꯃꯥꯡꯗ ꯂꯦꯞꯂꯤꯕ ꯑꯔꯨꯕꯤꯅ ꯍꯦꯛꯇ ꯂꯥꯎꯔꯛꯏ, ꯍꯣ ꯏꯆꯦ, ꯏꯆꯦ ꯅꯪ ꯑꯗꯨꯗ ꯀꯩꯗꯧꯔꯤꯒꯦ? ꯂꯩꯍꯥꯎ ꯃꯈꯣꯡꯗꯨꯗ ꯑꯃꯨꯛ ꯂꯦꯞꯂꯒ ꯂꯩꯔꯤꯕꯗꯨꯕꯨ ꯀꯩꯒꯤꯅꯣ ꯍꯥꯏꯕꯅꯤ? ꯄꯔꯞ ꯂꯥꯛꯑꯣ, ꯑꯩ ꯁꯥꯎꯔꯛꯀꯅꯤꯀꯣ꯫ ꯂꯩꯍꯥꯎꯁꯨ ꯃꯃꯥꯏ ꯑꯣꯟꯁꯤꯟꯗꯨꯅ ꯌꯨꯝꯂꯣꯝꯗ ꯆꯪꯉꯤ꯫ ꯑꯔꯨꯕꯤꯅ ꯍꯥꯏ, ꯆꯞ ꯂꯦꯞꯄꯦ ꯃꯥꯜꯂꯒꯦ, ꯆꯞ ꯂꯦꯞꯄ ꯃꯌꯥꯝ ꯀꯟꯗꯧꯔꯤ꯫ ꯊꯕꯛ ꯃꯌꯥꯝ ꯂꯩꯔꯤ ꯍꯥꯏꯕꯁꯦ ꯅꯁꯥꯅ ꯈꯪꯉꯤꯕ ꯅꯠꯇ꯭ꯔꯕ? ꯅꯪ ꯍꯦꯛ ꯃꯣꯂꯤ ꯁꯥꯔꯤ ꯇꯧꯗꯅ ꯃꯁꯤꯅ ꯅꯨꯃꯤꯗꯥꯡꯒꯤ ꯆꯥꯛꯁꯦ ꯑꯩꯉꯣꯟꯗ ꯊꯣꯡꯉꯣ ꯍꯥꯏꯔꯛꯑꯦꯕꯁꯦ꯫ ꯏꯆꯦ ꯑꯗꯨꯝ ꯊꯣꯡꯒꯦꯗ ꯏꯅꯥꯎ, ꯃꯅꯤꯡꯗ ꯂꯩꯍꯧꯔꯤꯕ ꯑꯃꯥꯡꯕ ꯀꯣꯟꯌꯥꯝ ꯑꯁꯤꯗꯤ ꯑꯗꯨꯁꯨ ꯏꯆꯦ ꯑꯗꯨꯝ ꯂꯣꯏꯅ ꯐꯦꯡꯉꯨ, ꯑꯗꯨꯒ ꯆꯥꯛꯁꯨ ꯅꯪꯅ ꯊꯣꯡꯉꯨ꯫ ꯑꯩꯈꯣꯏꯁꯨ ꯌꯨꯝꯁꯤꯗ ꯃꯧ ꯑꯅꯧꯕꯤ ꯑꯣꯏꯅ ꯂꯩꯔꯛꯄ ꯀꯥꯟꯗ ꯂꯣꯏꯅ ꯇꯧꯔꯛꯏꯅꯤ꯫ ꯂꯩꯍꯥꯎꯁꯅ ꯇꯧꯒꯗꯕ ꯊꯕꯛꯁꯤꯡꯗꯨ ꯁꯠ ꯂꯣꯏꯅ ꯇꯧꯖꯩ, ꯆꯥꯛꯁꯨ ꯊꯣꯡꯉꯤ, ꯉꯝꯅꯕ ꯍꯣꯠꯅꯩ꯫ ꯉꯁꯥꯏ ꯑꯌꯨꯛꯇꯒꯤ ꯉꯥꯏꯍꯥꯛꯇ ꯐꯥꯎꯕ ꯄꯣꯊꯥꯗ꯭ꯔꯤꯕꯅꯤ ꯃꯍꯥꯛ꯫ ꯑꯁꯨꯝꯅ ꯃꯤ ꯈꯨꯗꯤꯡꯃꯛꯅ ꯇꯨꯝꯅ ꯍꯤꯞꯅꯈ꯭ꯔ ꯃꯇꯝ ꯑꯁꯤꯗ ꯃꯥꯒꯤ ꯊꯕꯛ ꯄꯨꯝꯅꯃꯛ ꯂꯣꯏꯔꯦ꯫ ꯃꯥꯁꯨ ꯋꯥꯔꯦ, ꯃꯁꯥꯗꯨ ꯄꯣꯊꯥꯅꯤꯡꯗꯦ꯫ ꯃꯧ ꯑꯅꯧꯕꯤꯒꯤ ꯄꯨꯟꯁꯤ ꯍꯥꯏꯕꯗꯨ ꯃꯁꯤ ꯑꯣꯏꯔꯕꯣꯏ ꯍꯥꯏꯅ ꯃꯍꯥꯛ ꯈꯟꯖꯔꯤ꯫ ꯑꯃꯝꯕꯗꯨꯒ ꯏꯔꯣꯏꯅꯅ ꯏꯃꯨꯡꯗ ꯆꯪꯂꯤ꯫ ꯑꯗꯨꯒ ꯌꯨꯝꯒꯤ ꯊꯣꯡꯗꯨ ꯃꯅꯨꯡꯗꯒꯤ ꯆꯦꯠꯅ ꯂꯣꯟꯁꯤꯟꯈꯤꯔꯝꯃꯤ꯫